ꯁꯤꯡꯖꯨ ꯐꯦꯁꯇꯤꯚꯦꯜ 2022꯫ ꯑꯁꯥꯝ, ꯇ꯭ꯔꯤꯄꯨꯔꯥ ꯑꯃꯗꯤ ꯕꯪꯒ꯭ꯂꯥꯗꯦꯁꯀꯤ ꯑꯈꯟꯅꯕ ꯁꯤꯡꯖꯨꯒꯤ ꯁ꯭ꯇꯣꯜꯁꯤꯡ ꯑꯃꯗꯤ ꯁꯤꯡꯖꯨꯗ ꯅꯠꯇꯅ ꯌꯦꯜꯍꯧꯉꯩꯒꯤ ꯆꯤꯟꯖꯥꯛꯁꯤꯡ, ꯈꯨꯠꯁꯥ ꯍꯩꯕꯒꯤ ꯄꯣꯠꯂꯝꯁꯤꯡꯁꯨ ꯐꯪꯍꯟꯖꯒꯅꯤ꯫ ꯐꯦꯁꯇꯤꯚꯦꯜ ꯑꯁꯤꯒꯤ ꯃꯅꯨꯡ ꯆꯟꯅ ꯃꯤꯁ ꯁꯤꯡꯖꯨ ꯀ꯭ꯋꯤꯟ ꯀꯣꯟꯇꯦꯁ, ꯃꯨꯛꯅꯥ, ꯌꯨꯕꯤ ꯂꯥꯛꯄꯤ, ꯂꯤꯀꯣꯜ, ꯀꯥꯡ, musical night, blood donation camp, free eye care camp꯫ ꯂꯥꯛꯂꯤꯕ ꯗꯤꯁꯦꯝꯕꯔ 28ꯗꯒꯤ ꯖꯅꯨꯋꯥꯔꯤ 8, 2023 ꯐꯥꯎ ꯃꯥꯔꯖꯤꯡ ꯄꯣꯂꯣ ꯀꯣꯝꯄ꯭ꯂꯦꯛꯁ, ꯍꯩꯉꯥꯡꯗ ꯄꯥꯡꯊꯣꯛꯆꯒꯗꯧꯔꯤꯕ ꯁꯤꯡꯖꯨ ꯐꯦꯁꯇꯤꯚꯦꯜ 2022ꯗ ꯐꯦꯁꯇꯤꯚꯦꯜ ꯑꯁꯤꯗ ꯂꯩꯕꯥꯛ ꯃꯤꯌꯥꯝꯅ ꯅꯨꯡꯁꯤꯕꯤꯗꯨꯅ ꯁꯄꯣꯔꯠ ꯇꯧꯕꯤꯌꯨ, ꯄꯨꯛꯅꯤꯡ ꯊꯧꯒꯠꯄꯤꯌꯨ, ꯃꯄꯨꯡ ꯐꯥꯍꯟꯕꯤꯌꯨ ꯍꯥꯏꯅ ꯄꯥꯎꯖꯦꯟꯖꯔꯤ꯫ ꯏꯔꯝꯗꯝꯁꯤꯒꯤ ꯅꯥꯠ ꯑꯃꯗꯤ ꯑꯄꯨꯟꯕꯒꯤ ꯁꯛꯇꯝ ꯑꯩꯈꯣꯏ ꯄꯨꯟꯅ ꯉꯥꯛꯃꯤꯟꯅꯁꯤ꯫ ꯏꯝꯐꯥꯜ ꯇꯨꯗꯦꯅ ꯑꯈꯟꯅꯅ ꯄꯨꯊꯣꯛꯆꯕ ꯊꯧꯔꯝ ꯏꯝꯐꯥꯜ ꯇꯨꯗꯦꯒꯤ ꯁꯛꯅꯥꯏꯔꯕꯁꯤꯡ ꯍꯥꯏꯅ ꯃꯤꯡꯊꯣꯟꯖꯕ ꯊꯧꯔꯝꯒꯤ ꯁꯔꯨꯛ ꯑꯃ ꯑꯣꯏꯅ ꯉꯁꯤꯁꯨ ꯑꯍꯨꯝꯁꯨꯕ ꯏꯄꯤꯁꯣꯗꯇ ꯄꯨꯗꯨꯅ ꯂꯥꯛꯂꯤ꯫ ꯀ꯭ꯂꯥꯁ 9 ꯈꯛꯇꯃꯛ ꯇꯝꯂꯤꯕꯤ ꯅꯨꯄꯤꯃꯆꯥ ꯃꯍꯩꯔꯣꯏ ꯑꯃꯅ ꯍꯩ ꯂꯩ ꯊꯥꯗꯨꯅ ꯃꯥꯏ ꯄꯥꯛꯄꯒꯤ ꯂꯝꯕꯤꯗ ꯆꯪꯁꯤꯜꯂꯛꯂꯤꯕꯤ ꯅꯨꯄꯤꯃꯆꯥ ꯑꯃꯒꯤ ꯃꯄꯥꯎ꯫ ꯑꯩꯈꯣꯏꯅ ꯍꯧꯖꯤꯛ ꯂꯩꯖꯔꯤꯕ ꯃꯐꯝ ꯑꯁꯤ ꯏꯝꯐꯥꯜ ꯏꯁꯀꯤ ꯄꯨꯡꯗꯣꯡꯕꯝ ꯍꯥꯏꯔꯤꯕ ꯃꯐꯝ ꯑꯁꯤꯗꯅꯤ꯫ ꯑꯗꯨꯒ ꯉꯁꯤ ꯏꯝꯐꯥꯜ ꯇꯨꯗꯦꯅ ꯃꯤꯌꯥꯝꯗ ꯄꯥꯎꯗꯝꯖꯒꯗꯧꯔꯤꯕ ꯑꯁꯤꯅ ꯏꯃꯨꯡ ꯃꯅꯨꯡꯒꯤ ꯊꯕꯛ ꯈꯛꯇ ꯅꯠꯇꯅ, ꯂꯥꯏꯔꯤꯛ ꯂꯥꯏꯁꯨ ꯇꯝꯕ ꯈꯛꯇ ꯅꯠꯇꯅ, ꯍꯩ ꯂꯩ ꯊꯥꯗꯨꯅ ꯍꯩ ꯂꯩꯒꯤ ꯆꯥꯔꯥ ꯁꯦꯝꯕꯁꯤꯅ ꯍꯦꯟꯅ ꯃꯊꯧꯗꯥꯡ ꯑꯣꯏꯖꯔꯤꯕ, ꯑꯗꯨꯒ ꯃꯤꯌꯥꯝꯅꯁꯨ ꯍꯦꯟꯅ ꯁꯛꯈꯪꯅꯔꯛꯂꯤꯕ ꯏꯆꯥꯅꯨꯄꯤ ꯍꯥꯏꯖꯕ ꯇꯥꯔꯦ, ꯀ꯭ꯂꯥꯁ 9 ꯈꯛꯇꯃꯛ ꯇꯝꯂꯤꯕꯤ ꯑꯝꯕꯤꯀꯥ ꯂꯥꯏꯁ꯭ꯔꯝꯒ ꯎꯅꯖꯔꯒꯅꯤ꯫ ꯑꯗꯨꯒ ꯃꯍꯥꯛꯀ ꯎꯅꯖꯔꯒ ꯃꯍꯥꯛꯅ ꯂꯝꯕꯤ ꯑꯁꯤꯗ ꯈꯣꯡ ꯊꯥꯡꯖꯤꯜꯂꯛꯄ ꯃꯇꯝꯗ ꯊꯦꯡꯅꯈꯤꯕ ꯑꯋꯥ ꯅꯨꯡꯉꯥꯏꯁꯤꯡ ꯍꯥꯏꯖꯕ ꯇꯥꯔꯦ, ꯑꯗꯨꯒ ꯆꯪꯁꯤꯜꯂꯛꯂꯤꯕ ꯂꯝꯕꯤ ꯑꯁꯤꯗ ꯃꯍꯥꯛꯅ ꯊꯦꯡꯅꯔꯤꯕ ꯑꯋꯥ ꯅꯨꯡꯉꯥꯏꯁꯤꯡꯒꯤ ꯃꯔꯝꯗ ꯀꯔꯤ ꯀꯔꯝꯕ ꯄꯥꯎꯗꯝ ꯇꯝꯕꯤꯔꯛꯄꯒꯦ ꯍꯥꯏꯕꯗꯨ ꯑꯝꯕꯤꯀꯥ ꯂꯥꯏꯁ꯭ꯔꯝꯒ ꯎꯅꯖꯔꯒ ꯈꯪꯃꯤꯟꯅꯁꯤ, ꯉꯥꯏꯃꯤꯟꯅꯁꯤ꯫ ꯑꯝꯕꯤꯀꯥ ꯂꯥꯏꯁ꯭ꯔꯝ ꯏꯝꯐꯥꯜ ꯏꯁ ꯗꯤꯁꯇ꯭ꯔꯤꯛꯀꯤ ꯍꯨꯏꯗ꯭ꯔꯣꯝꯗ ꯃꯃꯥꯒꯤ ꯃꯄꯥꯝꯗ ꯂꯩꯗꯨꯅ ꯍꯧꯖꯤꯛ ꯍꯧꯖꯤꯛ ꯂꯝꯂꯥꯏ ꯍꯥꯌꯔ ꯁꯦꯀꯦꯟꯗꯔꯤ ꯁ꯭ꯀꯨꯜꯗ ꯀ꯭ꯂꯥꯁ 9 ꯇꯝꯂꯤꯕꯤꯅꯤ꯫ ꯃꯍꯥꯛꯅ ꯎ ꯆꯥꯔꯥ ꯀꯌꯥꯃꯔꯨꯝ ꯁꯦꯝꯗꯨꯅ ꯊꯥꯈ꯭ꯔꯦ꯫ ꯇꯣꯉꯥꯟ ꯇꯣꯉꯥꯟꯕ ꯃꯐꯝꯁꯤꯡꯗꯁꯨ ꯌꯦꯟꯊꯣꯛꯇꯨꯅ ꯑꯦꯟꯚꯥꯏꯔꯟꯃꯦꯟꯠꯄꯨ ꯀꯟꯕꯗ ꯑꯆꯧꯕ ꯊꯧꯗꯥꯡ ꯂꯧꯗꯨꯅ ꯂꯥꯛꯂꯤ꯫ ꯑꯝꯕꯤꯀꯥ ꯂꯥꯏꯁ꯭ꯔꯝꯅ ꯏꯟꯚꯥꯏꯔꯟꯃꯦꯟꯠꯄꯨ ꯀꯟꯅꯅꯕꯒꯤꯗꯃꯛ ꯂꯧꯔꯤꯕ ꯊꯧꯗꯥꯡ ꯑꯁꯤꯕꯨ ꯑꯍꯥꯟꯕ ꯑꯣꯏꯅ ꯑꯩꯈꯣꯏꯅ ꯆꯍꯤ 3ꯒꯤ ꯃꯃꯥꯡꯗ ꯑꯝꯕꯤꯀꯥꯒ ꯎꯅꯖꯗꯨꯅ ꯃꯤꯌꯥꯝꯗꯁꯨ ꯄꯥꯎꯗꯝꯖꯈꯤꯕ ꯂꯩꯈ꯭ꯔꯦ꯫ ꯃꯇꯝ ꯑꯗꯨꯗ ꯃꯍꯥꯛꯅ ꯁꯦꯝꯖꯕ ꯎ ꯆꯥꯔꯥꯁꯤꯡ ꯃꯁꯛ ꯈꯪꯗꯕꯁꯤꯡꯅ ꯃꯥꯡꯍꯟꯕꯤꯔꯝꯕ, ꯐꯣꯏꯗꯠꯄꯤꯔꯝꯕꯒꯤ ꯅꯨꯡꯉꯥꯏꯇꯕ ꯊꯧꯗꯣꯛ ꯀꯌꯥ ꯑꯃꯁꯨ ꯃꯥꯌꯣꯛꯅꯈꯤꯕ ꯂꯩꯈ꯭ꯔꯕꯅꯤ꯫ ꯃꯇꯝ ꯑꯗꯨꯗꯒꯤ ꯍꯧꯅ ꯑꯝꯕꯤꯀꯥꯅ ꯂꯦꯞꯇꯅ ꯆꯪꯁꯤꯜꯂꯛꯄꯅ ꯉꯁꯤꯗꯤ ꯄꯨꯡꯗꯣꯡꯕꯝꯗ ꯂꯩꯕ ꯃꯤꯒꯤ ꯐꯥꯔꯝ ꯑꯃꯗ ꯃꯍꯥꯛꯅ ꯂꯩ ꯆꯥꯔꯥꯁꯤꯡ, ꯎ ꯆꯥꯔꯥꯁꯤꯡ ꯁꯦꯝꯖꯗꯨꯅ ꯃꯥꯏ ꯄꯥꯛꯅ ꯃꯄꯨꯡ ꯃꯔꯩ ꯐꯥꯔꯕ ꯂꯩꯁꯤꯡ ꯌꯣꯟꯕ ꯍꯧꯔꯦ꯫ ꯉꯁꯤꯗꯤ ꯐꯖꯔꯕ ꯃꯄꯨꯡ ꯃꯔꯩ ꯐꯥꯔꯕ ꯑꯝꯕꯤꯀꯥꯒꯤ ꯂꯩꯁꯤꯡ, ꯎ ꯆꯥꯔꯥꯁꯤꯡ ꯃꯅꯤꯄꯨꯔꯒꯤ ꯃꯐꯝ ꯁꯤꯟꯕ ꯊꯨꯡꯅ ꯈꯪꯅꯔꯦ꯫ ꯃꯤꯌꯥꯝꯅꯁꯨ ꯌꯥꯝꯅ ꯄꯥꯝꯅ ꯂꯩꯕ ꯂꯥꯛꯅꯔꯦ꯫ ꯃꯇꯥꯡ ꯑꯁꯤꯗꯅꯤ ꯑꯝꯕꯤꯀꯥꯅ ꯃꯁꯥꯒꯤ ꯂꯝ ꯃꯆꯦꯠ ꯑꯃꯇꯪ ꯂꯩꯖꯔꯝꯂꯕꯗꯤ ꯂꯩ ꯆꯥꯔꯥ, ꯎ ꯆꯥꯔꯥꯁꯤꯡ ꯑꯁꯤ ꯃꯁꯤꯡ ꯌꯥꯝꯅ ꯄꯨꯊꯣꯛꯇꯨꯅ ꯃꯅꯤꯄꯨꯔꯒꯤ ꯃꯐꯝ ꯈꯨꯗꯤꯡꯃꯛꯇ ꯁꯤꯟ ꯊꯨꯡꯅ ꯌꯧꯍꯟꯕ ꯉꯝꯂꯝꯒꯅꯤ ꯈꯜꯍꯧꯔꯤ꯫ ꯑꯗꯨꯃꯛꯄꯨ ꯑꯝꯕꯤꯀꯥꯒꯤ ꯃꯐꯝꯗ ꯅꯤꯡꯕ ꯊꯨꯡꯕ ꯍꯥꯏꯕꯗꯨꯗꯤ ꯑꯣꯏꯍꯧꯗ꯭ꯔꯤ꯫ ꯑꯝꯕꯤꯀꯥ, ꯑꯩꯈꯣꯏꯅ ꯉꯁꯤ ꯂꯥꯛꯆꯔꯤꯕꯁꯦ ꯑꯝꯕꯤꯀꯥꯅ ꯇꯧꯔꯤꯕ ꯐꯥꯔꯝ ꯑꯁꯦ ꯍꯥꯟꯅ ꯃꯃꯥꯡꯗ ꯑꯩꯈꯣꯏꯅ ꯎꯅꯖꯈꯤꯕ ꯑꯗꯨꯗ ꯂꯩꯍꯧꯔꯤꯕ ꯃꯑꯣꯡꯗꯨꯒ ꯉꯁꯤ ꯂꯩꯔꯝꯃꯤꯕ ꯑꯁꯤꯒ ꯄꯨꯔꯥ ꯆꯦꯟꯖꯦꯁ ꯑꯃ ꯂꯥꯛꯑꯝꯕ ꯍꯥꯏꯖꯕ ꯇꯥꯔꯦꯀꯣ꯫ ꯑꯗꯣ ꯁꯤꯒꯤ ꯃꯔꯝꯗꯁꯨꯅꯤ ꯑꯝꯕꯤꯀꯥꯒ ꯋꯥꯔꯤ ꯁꯥꯟꯅꯖꯒꯗꯣꯏꯁꯦ꯫ ꯑꯗ ꯑꯩꯈꯣꯏꯁꯦ ꯃꯃꯥꯡꯗꯁꯨ ꯂꯥꯛꯑꯒ ꯑꯝꯕꯤꯀꯥꯒ ꯎꯅꯖꯈ꯭ꯔꯦ꯫ ꯃꯇꯝꯗꯨꯗ ꯑꯝꯕꯤꯀꯥꯒ ꯎꯅꯈꯤꯕꯗꯨꯒ ꯉꯁꯤ ꯂꯩꯔꯝꯃꯤꯕ ꯐꯥꯔꯝꯁꯤꯒꯤ ꯐꯤꯕꯝꯁꯤꯗ ꯎꯅꯕꯁꯤꯒ ꯑꯅꯤꯁꯤꯒꯤ ꯈꯦꯠꯅꯕꯁꯦ ꯀꯝꯗꯧꯕꯤ? ꯑꯝꯕꯤꯀꯥ ꯅꯨꯡꯉꯥꯏꯔꯤꯕ꯭ꯔꯥ? ꯑꯝꯕꯤꯀꯥ ꯅꯨꯡꯉꯥꯏꯔꯤꯕ꯭ꯔꯥ ꯍꯥꯟꯅꯁꯨ ꯍꯥꯟꯅ ꯍꯥꯏꯕꯤꯔꯛꯑꯣ꯫ ꯑꯗꯨꯒ ꯐꯥꯔꯝ ꯑꯅꯤꯁꯤꯒꯤ ꯈꯦꯠꯅꯕꯁꯦ, ꯃꯇꯝꯗꯨꯗꯗꯤ ꯑꯩꯈꯣꯏ ꯁꯨꯃꯥꯏꯅ ꯐꯥꯔꯝꯁꯤꯁꯨ ꯂꯩꯇ꯭ꯔꯤꯕꯀꯣ, ꯍꯥꯏꯗꯤ ꯁꯨꯃꯥꯏꯅ ꯈꯟꯗꯅ ꯈꯣꯠꯇꯅ ꯇꯧꯕꯒꯁꯦ ꯑꯝꯇ ꯇꯧꯗ꯭ꯔꯤꯕ꯫ ꯑꯗꯨꯅ ꯃꯇꯝꯗꯨꯒꯤ ꯅꯨꯡꯉꯥꯏꯕꯒ ꯍꯧꯖꯤꯛꯀꯤ ꯅꯨꯡꯉꯥꯏꯕꯒ ꯑꯅꯤꯁꯤꯒꯤ ꯃꯔꯝꯗ ꯗꯤꯐ꯭ꯔꯦꯟꯁ ꯍꯥꯏꯇꯥꯔꯦ, ꯈꯦꯠꯅꯕ ꯍꯥꯏꯇꯥꯔꯦꯀꯣ, ꯑꯗꯨꯁꯨ ꯍꯥꯏꯕꯤꯔꯛꯑꯣ꯫ ꯑꯩꯁꯦ ꯍꯥꯟꯅꯗꯤ ꯑꯩ ꯁꯨꯃꯥꯏꯅ ꯆꯥꯔꯥ ꯁꯦꯝꯕꯁꯦ ꯌꯨꯝꯗ ꯑꯗꯨꯝ ꯀꯩꯝꯇ ꯈꯟꯗꯕꯤꯗ ꯄꯪꯊꯪꯒ ꯊꯝꯃꯒ, ꯍꯥꯏꯗꯤ ꯑꯔꯩꯕ ꯂꯝꯁꯤꯗ ꯇꯧꯔꯝꯕꯅꯦꯕꯀꯣ꯫ ꯍꯧꯖꯤꯛꯁꯤꯅ ꯁꯨꯝ ꯏꯪꯊꯝꯊꯥꯁꯦ ꯎꯅꯥ ꯋꯥꯅꯥꯁꯨ ꯃꯥꯒꯤ ꯎꯟ ꯇꯥꯁꯟꯕꯁꯤꯅꯁꯨ ꯀꯪꯉꯤꯗꯅ꯫ ꯑꯗꯨꯗꯣ ꯑꯩꯅ ꯁꯨꯃꯥꯏꯅ ꯎꯒꯨꯝꯕ ꯆꯥꯔꯥ ꯁꯦꯝꯃꯛꯄ, ꯄꯥꯝꯕꯤ ꯃꯌꯥꯝ ꯆꯥꯔꯥ ꯁꯦꯝꯃꯛꯄꯁꯦ, ꯎꯟ ꯇꯥꯁꯜꯂꯒ ꯃꯌꯥꯝ ꯀꯪꯕ ꯁꯨꯃꯥꯏꯅ ꯃꯥꯡꯉꯦꯕꯀꯣ꯫ ꯑꯗꯨ ꯃꯇꯝꯗꯨꯗꯤ ꯌꯥꯝ ꯋꯥꯈꯤꯑꯕ꯫ ꯑꯗꯨꯒ ꯍꯧꯖꯤꯛꯅ ꯑꯃꯨꯛ ꯄꯨꯡꯗꯣꯡꯕꯝ ZP, ꯃꯤꯡ ꯑꯣꯏꯅ ꯄꯟꯖꯔꯕꯗ ꯏꯔꯨꯡꯕꯝ ꯔꯕꯤꯆꯟꯗ꯭ꯔ ꯀꯀꯥꯁꯤꯅ ꯃꯥꯒꯤ ꯐꯥꯝꯗ ꯒ꯭ꯔꯤꯟ ꯍꯥꯎꯁ ꯍꯥꯡꯉꯒ ꯂꯩꯕꯗꯣ, ꯑꯗꯨꯗꯣ ꯑꯩꯉꯣꯟꯗ ꯁꯨꯃꯥꯏꯅ ꯑꯩꯒꯤ ꯑꯋꯥꯕꯗꯣ ꯎꯔꯒ, "ꯁꯤꯒꯤ ꯃꯐꯝꯁꯤꯗ ꯅꯪ ꯁꯤꯖꯤꯟꯅꯖꯔꯣ, ꯑꯗꯨꯗꯨꯒ ꯅꯪꯒꯤ ꯄꯥꯝꯕꯤꯁꯤꯡꯗꯣ ꯁꯤꯗ ꯊꯝꯖꯔꯒ ꯅꯪꯅ ꯇꯧꯖꯔꯤꯗꯣ ꯃꯥꯏ ꯄꯥꯛꯅ ꯆꯪꯁꯤꯟꯕ ꯉꯝꯕ ꯑꯣꯏꯌꯨ" ꯍꯥꯏꯕꯗꯒꯤ ꯑꯩꯅ ꯁꯤꯒꯤ ꯐꯥꯝꯁꯤꯗ ꯃꯈꯥ ꯇꯥꯅ ꯑꯩꯒꯤ ꯄꯥꯝꯕꯤ ꯃꯌꯥꯝꯁꯦ ꯁꯤꯗ ꯆꯥꯔꯥ ꯁꯦꯝꯖꯔꯒ, ꯁꯤꯗ ꯁꯦꯝꯖꯔꯒ ꯇꯧꯖꯕꯅꯤ꯫ ꯑꯗꯣ ꯅꯨꯡꯉꯥꯏꯕꯁꯦ ꯁꯤꯗꯅ ꯁꯦꯝꯃꯛꯄꯗꯒꯤ ꯄꯥꯝꯕꯤ ꯀꯪꯈꯤꯕꯒꯤ ꯑꯋꯥꯕꯗꯨꯁꯨ ꯑꯩꯉꯣꯟꯗ ꯂꯩꯇ꯭ꯔꯦ꯫ ꯑꯗꯨꯗꯨꯒ ꯆꯥꯔꯥ ꯁꯦꯝꯕ ꯃꯇꯝꯗ ꯌꯥꯝ ꯅꯨꯡꯉꯥꯏꯈꯤꯕꯗꯣ, ꯁꯤꯗ ꯍꯥꯟꯅ ꯀꯪꯕꯒꯤ ꯑꯩꯉꯣꯟꯗ ꯅꯨꯡꯉꯥꯏꯈꯤꯗꯕꯗꯨꯒ ꯁꯤꯗ ꯊꯝꯃꯛꯄꯗꯒꯤ ꯁꯤꯗ ꯀꯩꯝꯇ ꯑꯩꯅ ꯍꯥꯟꯅ ꯑꯋꯥꯕꯗꯨꯁꯨ ꯂꯩꯇ꯭ꯔꯦ, ꯁꯤꯗ ꯊꯝꯕꯗꯒꯤ ꯌꯥꯝ ꯅꯨꯡꯉꯥꯏꯔꯦ꯫ ꯑꯅꯤꯃꯛꯀꯤ ꯈꯦꯠꯅꯕꯁꯦ ꯐꯖꯅ ꯆꯦꯟꯖꯦꯁ ꯃꯌꯥꯝ ꯑꯃ ꯂꯥꯛꯑꯦꯕ꯫ ꯑꯗꯣ ꯑꯝꯕꯤꯀꯥ, ꯑꯩꯈꯣꯏꯅ ꯃꯃꯥꯡꯗ ꯂꯥ ꯑꯝꯕꯤꯀꯥꯕꯨ ꯃꯤꯌꯥꯝꯗ ꯄꯥꯎꯗꯝꯖꯈꯤꯕꯁꯦ ꯈꯤꯇꯪꯗꯤ ꯀꯨꯏꯔꯕ ꯃꯥꯜꯂꯦ꯫ ꯀꯔꯝꯕ ꯃꯇꯝꯗꯅꯣ ꯑꯩꯈꯣꯏꯅ ꯑꯝꯕꯤꯀꯥꯒ ꯎꯅꯖꯈꯤꯕꯁꯦ, ꯑꯗꯨ ꯅꯤꯡꯁꯤꯡꯕꯤꯕ꯭ꯔꯥ? ꯑꯩꯈꯣꯏꯅ, ꯑꯩꯒ ꯍꯥꯟꯅ ꯎꯅꯈꯤꯕꯁꯦ ꯀꯣꯚꯤꯗ ꯐꯥꯔꯁ ꯋꯦꯕ ꯁꯤꯒꯤꯁꯤꯗꯅꯦ, ꯂꯣꯛꯗꯥꯎꯟ ꯀꯜꯂꯤꯀꯥꯟꯒꯤ꯫ ꯑꯗꯨꯗꯤ 2019-20 ꯍꯥꯏꯕ ꯇꯥꯔꯦꯅꯦꯀꯣ꯫ 2019-20ꯒꯤ ꯃꯇꯝꯗꯨꯗꯅꯤ꯫ ꯃꯇꯝꯗꯨꯗꯗꯤ ꯑꯝꯕꯤꯀꯥꯁꯨ ꯄꯤꯛꯏ ꯍꯥꯏꯔꯤꯕ ꯃꯥꯒꯤ ꯁ꯭ꯇꯦꯖꯁꯤꯗ ꯂꯩꯔꯝꯗꯦ꯫ ꯍꯧꯖꯤꯛꯇꯤ ꯈꯔ ꯃꯄꯨꯡ ꯃꯔꯩ ꯐꯥꯔꯛꯄ, ꯆꯥꯎꯔꯛꯄ, ꯋꯥꯈꯜꯂꯣꯟꯁꯨ ꯍꯥꯟꯅꯒꯤ ꯋꯥꯈꯜꯂꯣꯟꯗꯒꯤ ꯍꯧꯖꯤꯛꯅꯁꯨ ꯈꯤꯇꯪ ꯆꯦꯟꯖꯦꯁ ꯂꯥꯛꯑꯝꯒꯗꯧꯕ ꯃꯥꯜꯂꯦ, ꯃꯇꯝꯗꯨꯗꯒꯤ ꯂꯩꯈꯤꯕ ꯋꯥꯈꯜꯂꯣꯟꯒꯀꯣ꯫ ꯑꯗ ꯑꯩꯈꯣꯏ ꯍꯧꯖꯤꯛ ꯍꯧꯖꯤꯛꯁꯨ ꯂꯩꯖꯕ ꯍꯥꯏꯕ ꯇꯥꯔꯦ, ꯃꯃꯥꯡꯗꯅ ꯎ ꯄꯥꯝꯕꯤ ꯆꯥꯔꯥ ꯆꯥꯔꯥꯁꯤꯡ ꯁꯦꯝꯈꯤꯕꯅꯦꯕ꯫ ꯍꯧꯖꯤꯛ ꯑꯩꯈꯣꯏꯅ ꯐꯥꯝꯁꯦ ꯆꯪꯁꯤꯜꯂꯒ ꯎꯖꯕ ꯀꯥꯟꯗꯅ ꯑꯩꯈꯣꯏꯒꯤ ꯂꯩ ꯃꯈꯜꯁꯦ ꯌꯥꯝꯅ ꯐꯖꯕ ꯍꯥꯏꯖꯕ ꯇꯥꯔꯦ꯫ ꯑꯗꯣ ꯑꯝꯕꯤꯀꯥꯅ ꯊꯥꯔꯤꯕ ꯂꯩ ꯃꯈꯜꯁꯦ, ꯁꯤꯒꯤ ꯚꯦꯔꯥꯏꯇꯤꯁꯦ ꯀꯔꯝꯕ ꯃꯈꯜꯅꯣ, ꯂꯩꯁꯤꯅ ꯀꯔꯤ ꯃꯃꯤꯡ ꯀꯧꯏ ꯍꯥꯏꯕꯗꯨꯁꯨ ꯍꯥꯏꯕꯤꯔꯛꯑꯣ꯫ ꯁꯤꯒꯤ ꯂꯩꯁꯦ ꯃꯥꯏ ꯃꯃꯤꯡꯅ ꯖꯔꯕꯦꯔꯥ ꯀꯧꯋꯦ꯫ ꯑꯗꯨꯒ ꯚꯦꯔꯥꯏꯇꯤꯗꯤ ꯁꯨꯝ ꯂꯣꯀꯦꯜꯒꯤꯗꯣ ꯑꯣꯏꯗꯧꯕ ꯃꯥꯜꯂꯦ꯫ ꯂꯣꯀꯦꯜꯒꯤꯗꯣ ꯑꯣꯏꯒꯗꯧꯕ ꯃꯥꯜꯂꯦꯕ꯫ ꯑꯗꯣ ꯂꯣꯀꯦꯜꯒꯤ ꯑꯣꯏꯔꯒꯁꯨ ꯑꯝꯕꯤꯀꯥꯗ ꯍꯧꯔꯤꯕ ꯂꯩ ꯃꯈꯜꯁꯦ ꯌꯥꯝꯅꯁꯨ ꯐꯖꯕ ꯍꯥꯏꯕ ꯇꯥꯔꯦꯀꯣ꯫ ꯑꯗ ꯍꯥꯏꯔꯤꯕ ꯂꯩ ꯄꯥꯝꯕꯤꯁꯤꯡꯁꯦ ꯑꯝꯕꯤꯀꯥ ꯀꯗꯥꯏꯗꯒꯤ ꯂꯧꯏ? ꯑꯝꯕꯤꯀꯥꯅ ꯑꯇꯣꯞꯄ ꯃꯤꯉꯣꯟꯗꯒꯤ ꯂꯧꯕꯤꯈꯤꯕ ꯂꯩꯕ꯭ꯔꯥ? ꯍꯥꯏꯕꯗꯤ ꯁꯤꯒꯤ ꯂꯩꯁꯤꯡꯁꯦ ꯑꯝꯕꯤꯀꯥꯅ ꯃꯄꯥꯟꯗꯒꯤ ꯆꯦꯟꯕ꯭ꯔꯥ, ꯅꯠꯇ꯭ꯔꯒ ꯀꯅꯥꯗꯒꯤ ꯂꯧꯕꯤ ꯍꯥꯏꯕꯗꯨꯁꯨ ꯍꯥꯏꯕꯤꯔꯛꯑꯣ꯫ ꯁꯤꯁꯦ ꯀꯩꯅꯣꯗꯒꯤ, GM nursery ꯂꯥꯡꯉꯊꯦꯜꯗꯒꯤ ꯀꯀꯥ ꯕꯣꯕꯣꯏꯒ ꯇꯧꯔꯒ ꯃꯥꯒꯤ ꯈꯨꯠꯊꯥꯡꯗꯒꯤ ꯑꯩꯈꯣꯏꯅ ꯁꯤ ꯂꯩꯁꯦ ꯄꯨꯅꯦꯗꯒꯤ ꯆꯦꯟꯖꯕꯅꯦ, ꯃꯥꯒ ꯇꯥꯟꯅꯔꯒ꯫ ꯑꯗꯣ ꯑꯝꯕꯤꯀꯥ, ꯑꯩꯈꯣꯏꯅ ꯃꯃꯥꯡꯗ ꯂꯥꯛꯆꯈꯤꯕꯁꯦ, ꯃꯇꯝꯗꯨꯗꯗꯤ ꯌꯨꯝꯗꯅꯤꯀꯣ ꯑꯩꯈꯣꯏꯅ ꯂꯥꯛꯈꯤꯕꯁꯦ꯫ ꯑꯗꯣ ꯌꯨꯝꯗ ꯂꯥꯛꯄꯗꯨꯗ ꯐꯥꯔꯝꯁꯨ ꯂꯩꯔꯝꯗ꯭ꯔꯤ ꯃꯇꯝꯗꯨꯗꯗꯤꯀꯣ꯫ ꯑꯩꯈꯣꯏꯒꯤ ꯗꯤꯁꯄꯣ ꯒ꯭ꯂꯥꯁ ꯍꯥꯏꯖꯕ ꯇꯥꯔꯦ, ꯃꯇꯝꯗꯨꯗ ꯃꯆꯥ ꯃꯆꯥ ꯑꯗꯒꯤ ꯄ꯭ꯂꯥꯁꯇꯤꯛ ꯃꯆꯥ ꯃꯆꯥ ꯇꯧꯔꯒ ꯆꯥꯔꯁꯤꯡ ꯁꯦꯝꯈꯤꯕꯅꯦꯕ꯫ ꯑꯗꯣ ꯑꯝꯕꯤꯀꯥꯅ ꯍꯧꯖꯤꯛ ꯍꯥꯏꯕ ꯃꯇꯝꯗ ꯂꯩꯔꯤꯕ ꯐꯥꯔꯝꯁꯦ ꯑꯝꯕꯤꯀꯥ ꯍꯣꯏꯒꯤ ꯀꯀꯥ ꯑꯃꯒꯤ ꯒ꯭ꯔꯤꯟ ꯍꯥꯎꯁ ꯈꯜꯂꯒ ꯂꯩ ꯍꯥꯏꯕꯅꯤ꯫ ꯍꯥꯟꯅꯗꯒꯤ ꯍꯧꯅ ꯂꯩꯔꯝꯕ꯭ꯔꯥ, ꯅꯠꯇ꯭ꯔꯒ ꯑꯝꯕꯤꯀꯥꯒꯤꯗꯃꯛꯇ ꯁꯤ ꯈꯟꯕꯤꯈꯤꯕ꯭ꯔꯥ? ꯁꯤꯁꯦ ꯀꯀꯥꯒꯤꯁꯦ ꯍꯥꯟꯅꯗꯒꯤ ꯍꯧꯅ ꯑꯗꯨꯝ ꯂꯩꯔꯝꯃꯦ ꯃꯥꯒꯤ ꯐꯥꯔꯝꯗ꯫ ꯑꯗꯨ ꯃꯥꯒꯤ ꯁꯨꯃꯥꯏꯅ ꯐꯥꯔꯝ ꯂꯩꯕꯗꯣ, ꯑꯗ ꯍꯥꯡꯉꯒ ꯂꯩꯕꯗ ꯑꯩꯉꯣꯟꯗ ꯁꯤꯖꯤꯟꯅꯧꯅ ꯄꯤꯔꯛꯄꯅꯦ꯫ ꯑꯗꯣ ꯑꯝꯕꯤꯀꯥꯗ ꯀꯀꯥꯅ ꯄꯤꯔꯛꯏꯁꯦ ꯀꯅꯥꯒꯨꯝꯕ ꯃꯤ ꯑꯃꯗ ꯑꯣꯏꯔꯗꯤ ꯄꯤꯔꯣꯏꯕ꯫ ꯑꯝꯕꯤꯀꯥꯅ ꯉꯁꯥꯏꯒꯤ ꯍꯩ ꯂꯩ ꯆꯥꯔꯁꯤꯡ ꯊꯥꯕꯁꯤꯗ ꯌꯥꯝꯅ ꯄꯨꯛꯅꯤꯡ ꯂꯨꯞꯈꯤꯕ ꯍꯥꯏꯖꯕ ꯇꯥꯔꯦꯀꯣ, ꯃꯗꯨꯃꯛꯅꯁꯨ ꯑꯝꯕꯤꯀꯥꯗ ꯄꯤꯔꯛꯏꯅꯤ꯫ ꯑꯗꯨꯒ ꯑꯝꯕꯤꯀꯥꯅ ꯁꯤꯒꯤ ꯁꯤꯖꯤꯟꯅꯐꯝ ꯈꯪꯉꯤꯕꯁꯤꯁꯨ, ꯁꯤꯖꯤꯟꯅꯐꯝ ꯈꯪꯉꯤ ꯍꯥꯏꯗꯨꯅ ꯀꯀꯥꯗꯨꯅ ꯁꯤꯒꯤ ꯐꯥꯔꯝꯁꯦ ꯈꯨꯗꯣꯜ ꯇꯝꯕꯤꯔꯛꯏꯅꯦꯕ꯫ ꯑꯗꯣ ꯃꯌꯥꯝꯅꯁꯨ ꯉꯛꯄꯤꯔꯝꯒꯗꯧꯕ ꯃꯥꯜꯂꯦ, ꯍꯥꯏꯗꯤ ꯑꯝꯕꯤꯀꯥꯅ ꯍꯧꯖꯤꯛ ꯂꯩꯔꯤꯕꯁꯦ ꯁ꯭ꯀꯨꯜ ꯌꯨꯅꯤꯐꯣꯔꯝꯗꯅꯤ꯫ ꯑꯩꯈꯣꯏꯅ ꯃꯍꯥꯛꯀꯤ ꯃꯅꯥꯛꯇ ꯂꯥꯛꯀꯅꯤ ꯍꯥꯏꯕꯁꯨ ꯑꯩꯈꯣꯏꯅ ꯍꯥꯟꯅ ꯍꯥꯏꯍꯧꯗꯕ, ꯑꯗꯨꯅ ꯁ꯭ꯀꯨꯜꯗꯒꯤ ꯀꯧꯔꯒ ꯈꯨꯗꯛꯇ ꯆꯦꯟꯖꯔꯛꯄꯅꯤ꯫ ꯃꯍꯥꯛꯀꯤ ꯀ꯭ꯂꯥꯁ ꯇꯥꯏꯃꯤꯡꯗꯁꯨ ꯑꯩꯈꯣꯏꯅ ꯗꯤꯁꯇꯔꯕꯦꯟꯁ ꯈꯔꯗꯤ ꯄꯤꯖꯔꯤꯅꯤ꯫ ꯑꯗꯣ ꯍꯦꯟꯅ ꯑꯝꯕꯤꯀꯥꯅ ꯇꯧꯔꯛꯏꯕ ꯃꯥꯏ ꯄꯥꯛꯄꯒꯤ ꯂꯝꯕꯤꯗ ꯈꯣꯡ ꯊꯥꯡꯖꯤꯜꯂꯛꯂꯤꯕ ꯑꯁꯤꯗ ꯃꯤꯌꯥꯝꯅꯁꯨ ꯍꯦꯟꯅ ꯈꯪꯅꯅꯕ, ꯑꯗꯒꯤ ꯑꯃꯔꯣꯝꯗ ꯃꯤꯌꯥꯝꯅꯁꯨ ꯍꯦꯟꯅ ꯃꯥꯒꯤ ꯐꯥꯔꯝꯁꯤꯗꯁꯨ ꯍꯧꯖꯤꯛꯁꯦ ꯂꯥꯛꯑꯦ, ꯃꯔꯥꯡ ꯀꯥꯏꯅꯁꯨ ꯑꯗꯨꯝ ꯃꯤꯁꯦ ꯑꯊꯥꯞ ꯑꯊꯥꯞꯄꯗꯒꯤ ꯂꯩꯁꯤ ꯂꯩꯕꯁꯨ ꯂꯥꯛꯑꯦ ꯍꯥꯏꯅꯁꯨ ꯇꯥꯖꯩ꯫ ꯑꯗ ꯑꯝꯕꯤꯀꯥ, ꯍꯥꯏꯔꯤꯕ ꯂꯩꯁꯤꯡꯁꯦ ꯂꯩꯕ ꯂꯥꯛꯄꯁꯦ ꯀꯔꯤ ꯀꯔꯝꯕ ꯃꯐꯝ ꯍꯥꯏꯇꯥꯔꯦ, ꯀꯔꯝ ꯀꯔꯝꯕ ꯃꯐꯝꯗꯒꯤ ꯂꯩꯕ ꯂꯥꯛꯑꯦ? ꯁꯤꯁꯦ ꯀꯩꯅꯣ ꯇꯧꯋꯦ, ꯑꯗꯨꯝ ꯁ꯭ꯋꯥꯏ ꯑꯦꯔꯤꯌꯥꯗꯒꯤꯁꯨ ꯂꯥꯛꯑꯦ, ꯑꯗꯨꯒ ꯎꯈ꯭ꯔꯨꯜꯗꯒꯤꯁꯨꯀꯣ, ꯑꯗꯨ ꯎꯈ꯭ꯔꯨꯜꯗꯒꯤ ꯂꯥꯛꯄ ꯃꯤ, ꯑꯗꯨꯒ ꯃꯥꯎꯗꯒꯤ ꯃꯤ ꯈꯔ ꯑꯗꯨꯝ ꯂꯥꯛꯑꯝꯃꯦꯕ ꯑꯩꯒꯤ ꯁꯤꯒꯤ ꯁꯨꯃꯥꯏꯅ ꯐꯦꯁꯕꯨꯛꯇ ꯊꯥꯒꯠꯄꯁꯦ꯫ ꯁꯤꯗꯒꯤ ꯂꯩꯁꯦ ꯎꯔꯒ ꯃꯣꯏꯅ ꯂꯩ ꯍꯦꯛꯆꯕ ꯑꯣꯏꯅ ꯃꯣꯏꯅ ꯂꯥꯛꯆꯔꯒ ꯁꯤꯗꯩ ꯍꯦꯛꯆꯔꯒ ꯄꯨꯕ, ꯃꯥꯏ ꯎꯈ꯭ꯔꯨꯜꯗꯒꯤ, ꯃꯥꯎꯗꯒꯤ, ꯑꯗꯒꯤ ꯁ꯭ꯋꯥꯏ ꯑꯅꯛꯄꯗꯒꯤ ꯑꯗꯨꯝ ꯂꯥꯛꯑꯒ ꯃꯣꯏꯒꯤ ꯐꯪꯁꯟꯒꯨꯝꯕ ꯂꯩꯕꯁꯦ ꯁꯤꯗ ꯍꯦꯛꯄ ꯑꯗꯨꯝ ꯂꯥꯛꯑꯦ꯫ ꯑꯗꯣ ꯑꯝꯕꯤꯀꯥ, ꯍꯥꯏꯔꯤꯕ ꯂꯩ ꯆꯥꯔꯁꯦ, ꯂꯩ ꯃꯈꯜꯁꯦ, ꯂꯩꯁꯦ ꯑꯩꯅ ꯁꯨꯝ ꯈꯟꯖꯕꯗ ꯄꯤꯁ ꯑꯃꯃꯝꯗ ꯌꯣꯟꯕ꯭ꯔꯥ, ꯅꯠꯇ꯭ꯔꯒꯅ ꯆꯕꯨꯟ ꯆꯕꯨꯟ ꯑꯣꯏꯅ ꯌꯣꯟꯕ꯭ꯔꯥ? ꯑꯗꯨꯒ ꯌꯣꯜꯂꯒꯅ ꯄꯤꯁ ꯑꯃꯃꯝꯗ ꯄ꯭ꯔꯥꯏꯁꯁꯦ ꯀꯌꯥꯃꯨꯛ ꯌꯥꯝꯅ ꯌꯣꯜꯂꯦ? ꯁꯤꯁꯦ ꯑꯩꯈꯣꯏ ꯌꯣꯟꯕ ꯀꯥꯟꯗ ꯃꯣꯏꯅ ꯂꯧꯒꯦ ꯍꯥꯏꯕ ꯆꯥꯡꯗꯣ, ꯍꯥꯏꯗꯤ ꯕꯣꯀꯦ ꯁꯦꯝꯃꯒ ꯕꯣꯀꯦ ꯑꯣꯏꯅ ꯂꯧꯒꯦ ꯍꯥꯏꯅ ꯕꯣꯀꯦ ꯑꯣꯏꯅ ꯁꯦꯝꯃ ꯄꯤꯈꯤꯕ, ꯑꯗꯣ ꯃꯣꯏ ꯂꯥꯛꯆꯔꯒ ꯃꯌꯥꯝ ꯍꯦꯛꯆꯔꯒꯅ ꯃꯌꯥꯝ ꯍꯦꯛꯈꯤꯕ, ꯑꯗꯨꯒ ꯄꯤꯁ ꯑꯣꯏꯅ ꯌꯣꯟꯕꯗꯤ ꯍꯣꯏ, ꯌꯣꯜꯂꯦ, ꯑꯗꯨ ꯑꯣꯏꯔꯁꯨ ꯄꯥꯛꯅꯗꯤ ꯂꯧꯅꯗ꯭ꯔꯤꯕꯀꯣ꯫ ꯍꯧꯖꯤꯛ ꯄꯤꯁ ꯑꯣꯏꯅꯗꯤ ꯆꯕꯨꯟ ꯆꯕꯨꯟ ꯂꯧꯕꯗꯣ ꯑꯗꯨꯃꯥꯏꯅ ꯂꯧꯋꯦ꯫ ꯑꯗꯨꯒ ꯃꯥꯒꯤ ꯄ꯭ꯔꯥꯏꯁꯁꯦ ꯑꯃꯗ 20 ꯑꯗꯨꯃꯥꯏꯅ ꯇꯧꯋꯦ꯫ ꯆꯕꯨꯟ ꯑꯣꯏꯅ ꯂꯧꯕꯁꯨ ꯑꯗꯨꯝ ꯂꯥꯛꯑꯦꯕꯀꯣ꯫ ꯑꯗ ꯑꯝꯕꯤꯀꯥꯅ ꯍꯧꯖꯤꯛ ꯇꯧꯔꯤꯕ, ꯀꯀꯥꯅ ꯄꯤꯕꯤꯔꯤꯕ ꯐꯥꯔꯝꯁꯦ, ꯆꯥꯎꯔꯥꯛꯅ ꯂꯝꯁꯦ ꯃꯥꯒꯤ ꯄꯥꯛ ꯆꯥꯎꯕꯁꯦ ꯀꯌꯥꯃꯨꯛ ꯌꯥꯝꯅ ꯑꯣꯏ ꯈꯪꯕꯤꯕ꯭ꯔꯥ? ꯑꯉꯥꯡꯗꯤ ꯑꯣꯏꯔꯤ ꯑꯝꯕꯤꯀꯥꯁꯦ, ꯑꯗꯣ꯫ 150꯫ ꯁꯨꯃꯥꯏꯅ ꯑꯗꯨꯝ ꯂꯣꯏꯁꯤꯜꯂꯁꯦ, 150 ꯍꯥꯏꯕꯁꯤ ꯑꯗꯨꯝ ꯂꯣꯏꯁꯤꯜꯂꯒꯦ, ꯍꯥꯏꯕꯗꯤ ꯑꯉꯥꯡ ꯑꯣꯏꯕꯅꯤꯅꯀꯣ꯫ ꯑꯗ ꯑꯝꯕꯤꯀꯥ, ꯑꯩꯅ ꯈꯪꯖꯅꯤꯡꯕꯗꯤ, ꯑꯝꯕꯤꯀꯥꯁꯦ ꯍꯧꯔꯛꯄꯗ ꯉꯁꯥꯏ ꯑꯩꯈꯣꯏꯅꯁꯨ ꯍꯥꯟꯅ ꯃꯤꯌꯥꯝꯗ ꯄꯥꯎꯗꯝꯖꯈꯤꯕꯗ ꯐꯥꯔꯝꯁꯨ ꯂꯩꯈꯤꯗꯕ, ꯄꯣꯂꯤ ꯕꯦꯒ ꯃꯆꯥ ꯃꯆꯥ ꯑꯗꯒꯤ ꯗꯤꯁꯄꯣ ꯒ꯭ꯂꯥꯁ ꯃꯆꯥ ꯃꯆꯥꯗ ꯇꯧꯈꯤꯕꯅꯦꯕ꯫ ꯍꯧꯖꯤꯛꯁꯦ ꯃꯥꯏ ꯄꯥꯛꯑꯦ ꯍꯥꯏꯕ ꯑꯃꯔꯣꯝꯗ ꯌꯥꯔꯦ꯫ ꯑꯗ ꯍꯧꯖꯤꯛ ꯍꯧꯖꯤꯛ ꯂꯩꯔꯤꯕ ꯁ꯭ꯇꯦꯖꯁꯤꯗꯩꯗ ꯑꯝꯕꯤꯀꯥꯅ ꯐ꯭ꯌꯨꯆꯔ ꯄ꯭ꯂꯥꯟ ꯍꯥꯏꯕ ꯇꯥꯔꯦ, ꯐꯥꯔꯝ ꯑꯁꯤꯒꯤ ꯀꯔꯝ ꯀꯔꯝꯕ ꯐꯤꯕꯝꯗ ꯂꯩꯍꯟꯅꯤꯡꯉꯤ, ꯀꯔꯝꯕ ꯃꯑꯣꯡ ꯇꯧꯍꯟꯅꯤꯡꯉꯤ, ꯂꯩꯁꯤꯡꯁꯦ ꯑꯗꯨꯝ ꯊꯥꯔꯒ ꯁꯨꯃꯥꯏꯅ ꯑꯗꯨꯝ ꯂꯣꯏꯁꯤꯟꯕꯒꯤ ꯐꯤꯕꯝ ꯂꯩꯕ꯭ꯔꯥ, ꯀꯔꯝ ꯀꯔꯝꯕ ꯊꯕꯛꯇ ꯍꯦꯟꯅ ꯈꯣꯡ ꯊꯥꯡꯖꯤꯟꯅꯤꯡꯉꯤ ꯍꯥꯏꯕꯗꯨꯁꯨ ꯍꯥꯏꯕꯤꯔꯣ꯫ ꯑꯩꯅ ꯈꯟꯖꯔꯤꯁꯦ, ꯁꯤꯒꯤ ꯁꯨꯃꯥꯏꯅ ꯁꯤꯗ ꯈꯛꯇꯪ ꯇꯧꯕꯗ ꯅꯠꯇꯅ, ꯁꯤꯗꯒꯤ ꯍꯦꯟꯅ ꯆꯥꯎꯅ ꯃꯥꯏ ꯄꯥꯛꯅ ꯑꯆꯧꯕ ꯃꯐꯝ ꯀꯌꯥꯗꯁꯨ ꯁꯨꯃꯥꯏꯅ ꯁꯟꯗꯣꯛꯅ ꯇꯧꯕ ꯉꯝꯕ ꯑꯃꯗꯤ ꯇꯨꯡꯗꯁꯨ ꯑꯩ ꯁꯨꯃꯥꯏꯅ ꯍꯦꯟꯅ ꯍꯦꯟꯅ ꯃꯥꯏ ꯄꯥꯛꯅ, ꯑꯃꯨꯛꯀ ꯍꯦꯟꯅ ꯁꯤꯗꯒꯤ ꯍꯦꯟꯅ ꯆꯥꯎꯅ ꯃꯥꯏ ꯄꯥꯛꯅ ꯆꯠꯊꯖꯔꯛꯑꯒ, ꯀꯩꯅꯣ ꯇꯧꯔꯒ ꯄ꯭ꯂꯥꯟ ꯅꯔꯖꯔꯤꯁꯦ, ꯑꯩ ꯁꯨꯝ ꯄꯥꯝꯕꯤ ꯊꯥꯕꯒꯨꯝꯕꯁꯦ ꯌꯥꯝ ꯄꯥꯝꯖꯩꯌꯦꯕ꯫ ꯄ꯭ꯂꯥꯟ ꯅꯔꯖꯔꯤ ꯀꯌꯥ ꯇꯧꯔꯒ ꯑꯩ ꯁꯨꯃꯥꯏꯅ ꯑꯗꯨꯝ ꯇꯨꯡꯒꯤ ꯐ꯭ꯌꯨꯆꯔꯗꯁꯨ ꯁꯨꯝ ꯆꯠꯊꯖꯈꯤꯒꯅꯤꯅ ꯈꯟꯖꯩ꯫ ꯑꯗ ꯑꯝꯕꯤꯀꯥ, ꯐꯥꯔꯝꯁꯦ ꯇꯧꯔꯛꯄꯁꯦ ꯑꯩꯈꯣꯏꯒꯤ ꯏꯔꯥꯏ ꯂꯥꯏꯕ ꯊꯕꯛꯇꯤ ꯅꯠꯇꯦ ꯍꯥꯏꯖꯔꯤꯕꯀꯣ꯫ ꯄꯩꯁꯥ, ꯑꯩꯈꯣꯏꯒꯤ ꯄꯣꯂꯤ ꯕꯦꯒ ꯂꯩꯕꯗ ꯄꯩꯁꯥ ꯆꯪꯉꯤ, ꯂꯩ ꯆꯥꯔꯥꯁꯤꯡ ꯂꯩꯕꯗ ꯄꯩꯁꯥ ꯆꯪꯉꯤ꯫ ꯍꯥꯏꯔꯤꯕꯁꯤꯡꯁꯦ ꯃꯦꯅꯦꯖ ꯇꯧꯕ, ꯁꯤ ꯁꯤꯟ ꯂꯥꯡꯕꯁꯦ ꯀꯔꯝ ꯍꯥꯏꯅ ꯇꯧꯕꯤ, ꯀꯔꯝ ꯀꯔꯝꯕ ꯑꯇꯣꯞꯄ ꯁꯥꯏꯠꯇꯒꯤ, ꯀꯩꯅꯣ, ꯑꯩꯈꯣꯏꯒꯤ ꯃꯇꯦꯡ ꯂꯥꯛꯄꯤꯕ꯭ꯔꯥ, ꯅꯠꯇ꯭ꯔꯒꯅ ꯑꯩꯈꯣꯏ ꯒꯚꯔꯟꯃꯦꯟꯠꯒꯤ ꯁꯥꯏꯠꯇ ꯑꯣꯏꯔꯣ, ꯑꯗꯒꯤ ꯃꯔꯤ ꯂꯩꯅꯕ ꯗꯤꯄꯥꯔꯠꯃꯦꯟꯠꯁꯤꯡ, ꯍꯥꯏꯕꯗꯤ ꯍꯣꯔꯇꯤꯀꯜꯆꯔ ꯗꯤꯄꯥꯔꯠꯃꯦꯟꯠꯇ ꯀꯩꯒꯨꯝꯕ ꯂꯣꯟꯅꯤ ꯈꯪꯗꯦ, ꯀꯩꯅꯤ ꯈꯪꯗꯦ, ꯑꯗꯨꯒꯨꯝꯕ ꯈꯤꯇꯪ, ꯄꯩꯁꯥꯒꯤ ꯍꯥꯏꯖꯕ ꯇꯥꯔꯦ, ꯐꯥꯏꯅꯥꯟꯁꯤꯌꯦꯜꯁꯦ ꯈꯤꯇꯪ ꯃꯇꯦꯡ ꯄꯥꯡꯕꯤꯅꯕ ꯍꯥꯏꯖꯈꯤꯕ ꯂꯩꯕ꯭ꯔꯥ, ꯀꯝꯗꯧꯏ? ꯒꯚꯔꯟꯃꯦꯟꯠꯒꯤ ꯁꯥꯏꯠꯇꯒꯤꯁꯨ, ꯑꯗꯨꯒ ꯂꯣꯟꯒꯨꯝꯕ ꯂꯧꯕ ꯈꯣꯠꯄ ꯑꯩꯉꯣꯟꯗ ꯀꯔꯤꯝ ꯂꯧꯈꯤꯕ ꯂꯩꯇꯦ꯫ ꯑꯗꯨꯒ ꯑꯩꯒꯤ ꯁꯨꯝ ꯆꯥꯔꯥ ꯁꯦꯝꯕꯁꯤꯗꯤ ꯑꯩ ꯅꯥꯆꯣꯝꯒꯨꯝꯕ ꯁꯥꯕ ꯁꯨꯃꯥꯏꯅ ꯇꯧꯈꯤꯕ꯫ ꯑꯗꯒꯤ ꯑꯩ ꯆꯥꯔꯥ ꯁꯦꯝꯕꯒꯤ ꯄꯣꯂꯤ ꯕꯦꯒꯀꯨꯝꯕꯁꯦ ꯂꯧꯖꯩ꯫ ꯑꯗꯨꯒ ꯁꯤ ꯖꯔꯕꯦꯔꯥ ꯊꯥꯕꯒꯤꯗꯗꯤ ꯉꯁꯥꯏꯒꯤ ꯁꯤ ꯄꯨꯡꯗꯣꯡꯕꯝ ZP ꯀꯥ ꯔꯕꯤꯆꯟꯗ꯭ꯔ ꯃꯥꯅ ꯖꯔꯕꯦꯔꯥꯒꯤꯗꯤ ꯄꯩꯁꯥ ꯈꯔ ꯑꯍꯥꯟꯕꯒꯤ ꯄꯨꯊꯣꯛꯄꯤ꯫ ꯑꯩꯈꯣꯏꯒꯤ ꯑꯝꯕꯤꯀꯥꯁꯦ ꯂꯩ ꯆꯥꯔꯥ ꯀꯩꯀꯩ ꯊꯥꯕ ꯈꯛꯇꯁꯨ ꯅꯠꯇꯦ, ꯑꯩꯈꯣꯏꯅ ꯃꯃꯥꯡꯗ ꯍꯧꯖꯤꯛ ꯑꯝꯕꯤꯀꯥꯅ ꯉꯁꯥꯏ ꯍꯥꯏꯖꯈꯤꯕ, ꯑꯩꯈꯣꯏꯅ ꯎꯅꯖꯈꯤꯕꯗ 2019-20 ꯀꯣꯚꯤꯗ ꯋꯦꯕ ꯌꯥꯝꯅ ꯀꯟꯈꯠꯂꯛꯄ, ꯑꯩꯈꯣꯏꯒꯤ ꯂꯣꯛꯗꯥꯎꯟ ꯌꯥꯝꯅ ꯀꯜꯂꯛꯄ, ꯑꯍꯥꯟꯕ ꯀꯣꯚꯤꯗ ꯂꯥꯛꯄ ꯃꯇꯝꯗꯨꯗꯅꯦ ꯑꯩꯈꯣꯏꯅ ꯑꯝꯕꯤꯀꯥꯒ ꯎꯅꯖꯔꯒ ꯃꯤꯌꯥꯝꯗ ꯄꯥꯎꯗꯝꯖꯈꯤꯕꯁꯦ꯫ ꯑꯗꯨꯒ ꯃꯇꯝꯗꯨꯗ ꯑꯝꯕꯤꯀꯥꯒꯤ ꯋꯥꯈꯜꯂꯣꯟ ꯍꯥꯏꯖꯕ ꯇꯥꯔꯦꯀꯣ, ꯑꯗꯨ ꯁꯤꯒꯤꯁꯦ ꯊꯕꯛꯁꯤꯗ ꯃꯥꯏ ꯄꯥꯛꯅ ꯆꯪꯁꯤꯜꯂꯛꯄꯁꯤꯗ ꯑꯝꯕꯤꯀꯥ ꯃꯊꯟꯇꯅꯁꯨ ꯍꯣꯠꯅꯔꯝꯒꯅꯤ ꯍꯥꯏꯕꯁꯦ ꯑꯃꯨꯛꯁꯨ ꯊꯥꯖꯗꯕ, ꯊꯥꯖꯗꯕ ꯍꯥꯏꯕꯗꯤ ꯑꯉꯥꯡ ꯏꯊꯟꯗꯅ ꯁꯨꯝ ꯇꯧꯕ ꯍꯥꯏꯕꯁꯤꯁꯨ ꯑꯔꯥꯏꯕ ꯊꯕꯛꯇꯤ ꯅꯠꯇꯦꯕ꯫ ꯑꯗ ꯑꯩꯅ ꯈꯪꯖꯅꯤꯡꯕꯅ ꯑꯝꯕꯤꯀꯥꯒꯤ ꯁꯥꯏꯠꯇꯒꯤ, ꯑꯝꯕꯤꯀꯥꯒꯤ ꯐꯦꯃꯤꯂꯤꯒꯤ ꯁꯥꯏꯠꯇꯒꯤ, ꯏꯃꯨꯡ ꯃꯅꯨꯡꯒꯤ ꯑꯣꯏꯔꯣ ꯅꯠꯇ꯭ꯔꯒꯅ ꯑꯩꯈꯣꯏꯒꯤ ꯂꯩꯀꯥꯏꯒꯤꯗꯒꯤꯕꯨ ꯑꯣꯏꯔꯣ, ꯃꯇꯦꯡ ꯑꯗꯨꯃꯥꯏꯅ ꯇꯧꯕꯤꯔꯛꯄ ꯂꯩꯕ꯭ꯔꯥ, ꯀꯝꯗꯧꯏ, ꯑꯗꯨꯁꯨ ꯍꯥꯏꯕꯤꯔꯛꯑꯣ꯫ ꯑꯩꯒꯤ ꯁꯤꯁꯦ ꯀꯩꯅꯣ ꯇꯧꯋꯦ, ꯑꯉꯥꯡ ꯑꯃꯅꯤ, ꯏꯃꯥꯟꯅꯕꯤ ꯍꯥꯏꯇꯥꯔꯦ, ꯃꯣꯏ ꯃꯇꯦꯡ ꯄꯥꯡꯕꯤ, ꯑꯗꯨꯒ ꯄꯨꯔꯥ ꯃꯄꯨꯡ ꯑꯣꯏꯅ ꯇꯧꯕꯗꯤ ꯃꯃꯥꯅ ꯑꯣꯏꯅ ꯄꯥꯡꯕꯤ꯫ ꯁꯤꯒꯤ ꯋꯥꯐꯝꯁꯦ ꯂꯥꯛꯍꯟꯖꯅꯤꯡꯕꯒꯤꯅꯦ ꯑꯩꯈꯣꯏꯅ ꯑꯝꯕꯤꯀꯥꯗ ꯍꯪꯖꯈ꯭ꯔꯤꯁꯦ꯫ ꯃꯃꯥ ꯏꯕꯦꯝꯃꯒ ꯎꯅꯖꯔꯒ ꯑꯩꯈꯣꯏꯒꯤ ꯃꯃꯥꯅ ꯑꯉꯥꯡꯁꯤꯒꯤ ꯂꯥꯏꯔꯤꯛ ꯇꯝꯕꯒꯤ ꯑꯣꯏꯔꯣ, ꯑꯦꯕ꯭ꯔꯤ ꯐꯤꯜ ꯈꯨꯗꯤꯡꯃꯛꯇ, ꯃꯥꯒꯤ ꯐꯥꯔꯝꯁꯤꯒꯤ ꯇꯧꯕꯒꯤ ꯑꯣꯏꯔꯣ, ꯈꯨꯗꯤꯡꯃꯛꯇ ꯃꯃꯥꯅ ꯂꯧꯕ ꯊꯧꯗꯥꯡ ꯍꯥꯏꯕꯗꯨꯁꯨ ꯑꯩꯈꯣꯏ ꯃꯤꯌꯥꯝꯗ ꯄꯥꯎꯗꯝꯖꯔꯛꯀꯦ꯫ ꯃꯃꯥ ꯌꯥꯎꯗꯅꯗꯤ ꯑꯩꯈꯣꯏ ꯊꯕꯛ ꯑꯃ ꯍꯥꯏꯕꯁꯦ ꯇꯧꯕ ꯃꯥꯏ ꯄꯥꯛꯄꯁꯨ ꯉꯝꯗꯦ꯫ ꯑꯩꯈꯣꯏꯒꯤ ꯍꯥꯏꯅꯔꯝꯃꯤꯗꯨꯅꯤ, "ꯑꯐꯕ ꯏꯃꯥ ꯑꯃ ꯄꯤꯕꯤꯌꯨ, ꯄ꯭ꯔꯤꯊꯤꯕꯤ ꯖꯣꯏ ꯇꯧꯒꯦ" ꯍꯥꯏꯕ ꯋꯥꯐꯝꯁꯨ ꯂꯩꯈ꯭ꯔꯤꯀꯣ꯫ ꯑꯗꯨꯅ ꯑꯝꯕꯤꯀꯥꯅ ꯆꯪꯁꯤꯜꯂꯛꯂꯤꯕ ꯑꯩꯈꯣꯏꯒꯤ ꯃꯥꯏ ꯄꯥꯛꯄꯒꯤ ꯂꯝꯕꯤ ꯍꯥꯏꯖꯕ ꯇꯥꯔꯦ, ꯐꯥꯔꯝ ꯇꯧꯕꯁꯤꯗ ꯃꯃꯥ ꯏꯕꯦꯝꯃꯅ ꯂꯧꯕꯤꯈꯤꯕ ꯊꯧꯗꯥꯡ ꯑꯗꯣ ꯑꯩꯈꯣꯏ ꯑꯝꯕꯤꯀꯥꯒꯤ ꯑꯄꯣꯛꯄꯤ ꯏꯃꯥꯒ ꯎꯅꯖꯔꯒ ꯃꯤꯌꯥꯝꯗ ꯑꯃꯨꯛ ꯄꯥꯎꯗꯝꯖꯒꯦ꯫ ꯃꯔꯛ ꯊꯠꯅ ꯕ꯭ꯔꯦꯛ ꯑꯃꯇꯪ ꯂꯧꯖꯒꯦ꯫ ꯕ꯭ꯔꯦꯛꯀꯤ ꯃꯇꯨꯡ ꯑꯝꯕꯤꯀꯥꯒꯤ ꯇꯣꯉꯥꯟ ꯇꯣꯉꯥꯟꯕ ꯃꯄꯥꯎꯒ ꯂꯣꯏꯅꯅ ꯑꯃꯨꯛ ꯍꯟꯅ ꯂꯥꯛꯆꯒꯦ꯫ ꯏꯝꯐꯥꯜ ꯇꯨꯗꯦꯕꯨ ꯃꯤꯠꯌꯦꯡ ꯇꯥꯗꯨꯅ ꯂꯩꯕꯤꯌꯨ꯫ ꯁꯤꯡꯖꯨ ꯐꯦꯁꯇꯤꯚꯦꯜ 2022꯫ ꯁꯤꯡꯖꯨꯗ ꯅꯠꯇꯅ ꯌꯦꯜꯍꯧꯉꯩꯒꯤ ꯆꯤꯟꯖꯥꯛꯁꯤꯡ, ꯈꯨꯠꯁꯥ ꯍꯩꯕꯒꯤ ꯄꯣꯠꯂꯝꯁꯤꯡꯁꯨ ꯐꯪꯍꯟꯖꯒꯅꯤ꯫ ꯐꯦꯁꯇꯤꯚꯦꯜ ꯑꯁꯤꯒꯤ ꯃꯅꯨꯡ ꯆꯟꯅ ꯃꯤꯁ ꯁꯤꯡꯖꯨ ꯀ꯭ꯋꯤꯟ ꯀꯣꯟꯇꯦꯁ, ꯃꯨꯛꯅꯥ, ꯌꯨꯕꯤ ꯂꯥꯛꯄꯤ, ꯂꯤꯀꯣꯜ, ꯀꯥꯡ, musical night, blood donation camp, free eye care camp, tree plantation, ꯁꯤꯡꯖꯨ ꯔꯟ, ꯐ꯭ꯔꯦꯟꯗꯂꯤ ꯐꯨꯠꯕꯣꯜ ꯃꯦꯆ꯫ ꯂꯥꯛꯂꯤꯕ ꯗꯤꯁꯦꯝꯕꯔ 28ꯗꯒꯤ ꯖꯅꯨꯋꯥꯔꯤ 8, 2023 ꯐꯥꯎ ꯃꯥꯔꯖꯤꯡ ꯄꯣꯂꯣ ꯀꯝꯄ꯭ꯂꯦꯛꯁ, ꯍꯩꯉꯥꯡꯗ ꯄꯥꯡꯊꯣꯛꯆꯒꯗꯧꯔꯤꯕ ꯁꯤꯡꯖꯨ ꯐꯦꯁꯇꯤꯚꯦꯜ 2022꯫ ꯃꯅꯤꯄꯨꯔꯗ ꯂꯩꯕ ꯃꯤꯄꯨꯝ ꯈꯨꯗꯤꯡꯃꯛꯅ ꯁꯔꯨꯛ ꯌꯥꯕꯤꯌꯨ, ꯃꯄꯨꯡ ꯐꯥꯍꯟꯕꯤꯌꯨ꯫ ꯁꯤꯡꯖꯨ ꯐꯦꯁꯇꯤꯚꯦꯜ 2022꯫ ꯁꯤꯡꯖꯨ ꯐꯦꯁꯇꯤꯚꯦꯜ 2022꯫ ꯃꯤꯌꯥꯝꯁꯨ ꯁꯔꯨꯛ ꯌꯥꯕ ꯂꯥꯛꯄꯤꯌꯨ꯫ ꯐꯦꯁꯇꯤꯚꯦꯜ ꯑꯁꯤꯗ ꯂꯩꯕꯥꯛ ꯃꯤꯌꯥꯝꯅ ꯅꯨꯡꯁꯤꯕꯤꯗꯨꯅ ꯁꯄꯣꯔꯠ ꯇꯧꯕꯤꯌꯨ, ꯄꯨꯛꯅꯤꯡ ꯊꯧꯒꯠꯄꯤꯌꯨ, ꯃꯄꯨꯡ ꯐꯥꯍꯟꯕꯤꯌꯨ ꯍꯥꯏꯅ ꯄꯥꯎꯖꯦꯟꯖꯔꯤ꯫ ꯕ꯭ꯔꯦꯛꯀꯤ ꯃꯇꯨꯡ ꯇꯔꯥꯝꯅ ꯑꯣꯛꯆꯔꯤ꯫ ꯑꯝꯕꯤꯀꯥꯒꯤ ꯑꯄꯣꯛꯄꯤ ꯃꯃꯥ ꯑꯅꯤꯇꯥꯒ ꯎꯅꯖꯕꯒꯤ ꯄꯥꯎꯗꯝ ꯑꯃꯨꯛ ꯇꯥꯃꯤꯟꯅꯁꯤ꯫ ꯑꯝꯕꯤꯀꯥ ꯂꯥꯏꯁ꯭ꯔꯝꯒꯤ ꯏꯃꯥ ꯁꯣꯝꯗ ꯂꯩꯔꯦ꯫ ꯑꯝꯕꯤꯀꯥ ꯂꯥꯏꯁ꯭ꯔꯝꯒꯤ ꯑꯄꯣꯛꯄꯤ ꯏꯃꯥꯒ ꯑꯃꯨꯛ ꯎꯅꯖꯒꯦ, ꯑꯗꯨꯒ ꯑꯝꯕꯤꯀꯥꯅ ꯇꯧꯔꯤꯕ ꯊꯕꯛꯁꯤꯗ ꯃꯃꯥ ꯏꯕꯦꯝꯃꯅ ꯂꯧꯕꯤꯈꯤꯕ ꯊꯧꯗꯥꯡ ꯍꯥꯏꯖꯕ ꯇꯥꯔꯦ, ꯑꯋꯥ ꯅꯨꯡꯉꯥꯏ ꯈꯨꯗꯤꯡꯃꯛ ꯑꯃꯨꯛꯇꯪ ꯄꯥꯎꯗꯝꯕꯤꯌꯨ꯫ ꯑꯗꯨꯒ ꯑꯄꯣꯛꯄꯤ ꯏꯃꯥꯒꯤ ꯃꯤꯡꯁꯨ ꯑꯝꯇꯪ ꯍꯥꯏꯕꯤꯌꯨ꯫ ꯑꯩꯒꯤ ꯃꯤꯡ ꯂꯥꯏꯁ꯭ꯔꯝ ꯑꯣꯡꯕꯤ ꯑꯅꯤꯇꯥ꯫ ꯑꯗꯨꯒ ꯑꯩꯒꯤ ꯁꯤꯁꯦ ꯑꯝꯕꯤꯀꯥꯅ ꯌꯥꯝ ꯄꯥꯝꯖꯅ ꯍꯥꯏꯇꯥꯔꯦ, ꯍꯩ ꯂꯩ ꯁꯦꯝꯕ, ꯑꯗꯒꯤ ꯆꯥꯔ ꯑꯩꯈꯣꯏ ꯀꯇꯤꯡ ꯍꯥꯏꯇꯥꯔꯦ, ꯀꯇꯤꯡ ꯁꯦꯝꯕ, ꯑꯗꯒꯤ ꯒ꯭ꯔꯥꯐꯇꯤꯡ ꯇꯧꯕ ꯈꯣꯠꯄꯁꯦ ꯃꯥ ꯌꯥꯝ ꯄꯥꯝꯕ꯫ ꯑꯗꯩꯗꯤ GM ꯅꯔꯁꯔꯤꯒꯤ ꯄ꯭ꯔꯣꯄꯥꯏꯇꯔ ꯑꯣꯏꯔꯤꯕ ꯑꯩꯈꯣꯏ ꯂꯪꯉꯥꯊꯦꯟꯗꯒꯤ ꯁꯒꯣꯜꯁꯦꯝ ꯕꯣꯕꯣꯏ, ꯃꯍꯥꯛꯀ ꯄꯥꯎ ꯐꯥꯎꯅꯔꯀꯥꯟꯗ, ꯃꯍꯥꯛꯀ ꯄꯥꯎ ꯐꯥꯎꯅꯕꯁꯤꯅ ꯀꯃꯥꯏꯅ ꯇꯧꯒꯦꯗ, ꯑꯩꯈꯣꯏꯒꯤ ꯔꯣꯁꯟ ꯃꯣꯏꯔꯥꯡꯊꯦꯝ ꯋꯥꯡꯖꯤꯡꯗꯒꯤ ꯃꯥꯅ ꯁꯤꯟꯕꯤꯔꯛꯑꯀꯥꯟꯗ, GM ꯅꯔꯁꯔꯤꯒꯤ ꯄ꯭ꯔꯣꯄꯥꯏꯇꯔ ꯑꯣꯏꯔꯤꯕ ꯑꯩꯈꯣꯏꯒꯤ ꯁꯒꯣꯜꯁꯦꯝ ꯕꯣꯕꯣꯏꯁꯤ ꯃꯥꯒ ꯑꯃꯨꯛ ꯄꯥꯎ ꯐꯥꯎꯅꯔꯀꯥꯟꯗ, ꯃꯥꯒꯤ ꯃꯈꯥꯗ ꯃꯥꯅ ꯂꯣꯏ ꯇꯥꯛꯄꯤ ꯇꯝꯕꯤꯔꯛꯄ ꯉꯥꯛꯇꯅꯦ꯫ ꯑꯗꯨꯒ ꯑꯩꯈꯣꯏꯗꯤ ꯁꯤꯒꯤ ꯐꯥꯔꯝꯁꯤꯗꯩꯗ ꯄꯨꯡꯗꯣꯡꯕꯝ, ꯑꯩꯈꯣꯏꯒꯤꯁꯤꯅ ꯑꯃꯨꯛ ꯍꯨꯏꯗ꯭ꯔꯣꯝꯅꯦꯕꯀꯣ꯫ ꯑꯗ ꯄꯨꯡꯗꯣꯡꯕꯝ ꯁꯤꯗꯩꯗ ꯑꯩꯈꯣꯏꯒꯤ ꯄꯨꯡꯗꯣꯡꯕꯝ GPꯒꯤ ꯖꯤꯂꯥ ꯄꯔꯤꯁꯠ ꯑꯣꯏꯔꯤꯕ ꯑꯩꯈꯣꯏꯒꯤ ꯏꯕꯨꯡ ꯔꯕꯤꯆꯟꯗ꯭ꯔ ꯏꯔꯨꯡꯕꯝ, ꯃꯍꯥꯛꯅ, "ꯑꯦ, ꯏꯆꯥꯅꯨꯄꯤꯒꯤꯁꯤꯗꯤ ꯁꯨꯃꯥꯏꯅ ꯑꯩꯒꯤ ꯀꯩꯅꯣ, ꯋꯥꯔꯗꯁꯤꯗꯩꯗ ꯁꯤꯒꯨꯝꯕ ꯅꯨꯄꯤ ꯃꯆꯥ ꯑꯃ ꯁꯨꯃꯥꯏꯅ ꯂꯩꯔꯝꯕꯁꯦ ꯑꯩꯒꯤ ꯌꯥꯝ ꯆꯥꯎꯊꯣꯛꯆꯅꯤꯡꯉꯥꯏꯅꯦ꯫ ꯑꯗꯨꯅ ꯑꯩꯈꯣꯏꯒꯤ ꯁꯨꯃꯥꯏꯅ ꯐ꯭ꯔꯤꯗ ꯂꯩꯊꯣꯛꯄ ꯃꯌꯥꯝ ꯌꯥꯎꯔꯤ, ꯃꯥꯒꯤ ꯆꯍꯤ ꯃꯇꯥꯡꯁꯤꯗ ꯁꯨꯃꯥꯏꯅ ꯇꯧꯔꯝꯕꯁꯦ ꯑꯩꯈꯣꯏ ꯌꯥꯝ ꯆꯥꯎꯊꯣꯛꯆꯅꯤꯡꯉꯥꯏꯅꯤ꯫ ꯃꯥꯕꯨ ꯄꯨꯛꯅꯤꯡ ꯊꯧꯒꯠꯄꯤꯕ, ꯌꯣꯛꯈꯠꯄꯤꯕ ꯑꯃ ꯌꯥꯝ ꯗꯔꯀꯥꯔ ꯑꯣꯏ꯫ ꯑꯗꯨꯅ ꯇꯔꯛ ꯇꯔꯛ ꯌꯨꯝꯁꯤꯗ ꯌꯥꯝ ꯆꯥꯎꯕ ꯂꯝꯁꯨ ꯅꯠꯇꯦ, ꯁꯤꯗꯩꯗ ꯁꯦꯝꯕꯒꯤ ꯃꯍꯨꯠꯇ ꯑꯩꯒꯤ ꯐꯥꯔꯝ ꯑꯆꯧꯕ ꯂꯩ, ꯑꯩꯒꯤ ꯐꯥꯔꯝꯁꯤꯗ ꯅꯣꯏꯅ ꯁꯤꯖꯤꯟꯅꯅꯤꯡꯕ ꯃꯇꯝꯐꯥꯎ ꯁꯤꯖꯤꯟꯅꯔꯨ ꯂꯥꯎꯅ" ꯍꯥꯏꯔꯀꯥꯟꯗ ꯑꯩꯈꯣꯏ ꯁꯤ ꯃꯐꯝꯁꯤꯗꯩꯗ, ꯄꯨꯡꯗꯣꯡꯕꯝꯁꯤꯗꯩꯗ ꯑꯁꯨꯃꯥꯏꯅ ꯁꯦꯝꯕ ꯍꯧꯔꯛꯈꯤꯕꯅꯦꯕ꯫ ꯑꯩꯈꯣꯏ ꯁꯦꯝꯃꯤꯁꯦ ꯆꯍꯤꯗꯤ ꯐꯥꯗ꯭ꯔꯤ, ꯖꯨꯟ ꯖꯨꯂꯥꯏ ꯑꯗꯨꯋꯥꯏꯗꯒꯤ ꯍꯧꯔꯛꯈꯤꯕꯅꯦꯕ꯫ ꯑꯗꯨꯒ ꯑꯍꯥꯟꯕꯒꯤ ꯑꯣꯏꯅ ꯑꯩꯈꯣꯏꯒꯤ ꯀꯠ ꯐ꯭ꯂꯥꯋꯔ ꯑꯣꯏꯔꯤꯕ ꯑꯩꯈꯣꯏ ꯖꯕꯦꯔꯥ ꯍꯥꯏꯁꯦ, ꯁꯤꯁꯦ ꯑꯍꯥꯟꯕ ꯊꯥꯕ ꯍꯧꯔꯛꯄꯒꯤ ꯂꯩꯕꯥꯛ ꯑꯩꯈꯣꯏ ꯐꯣꯂꯤ ꯍꯥꯏꯇꯥꯔꯦ, ꯐꯣꯂꯤꯁꯦ ꯀꯩꯅꯣ, ꯒꯥꯔꯤ 10ꯃꯨꯛ ꯑꯍꯥꯟꯕꯗ ꯍꯩꯕꯤꯔꯦ꯫ ꯑꯗꯨꯒ ꯁꯟꯊꯤꯁꯦ ꯑꯃꯨꯛ ꯂꯣꯠ 2ꯃꯨꯛ ꯍꯥꯏꯇꯥꯔꯦ, ꯁꯤꯁꯦ ꯑꯃꯨꯛ ꯍꯩꯕꯤꯔꯦ꯫ ꯑꯗꯒꯤ ꯋꯥꯏꯁꯨ ꯃꯥꯅ ꯂꯣꯏꯅ ꯇꯧꯕꯤꯔꯦ꯫ ꯑꯗꯩ ꯑꯍꯥꯟꯕꯒꯤ ꯖꯔꯕꯦꯔꯥ ꯊꯥꯕꯒꯤ ꯄꯩꯁꯥꯁꯤꯁꯨ ꯃꯥꯅ ꯄꯨꯊꯣꯛꯄꯤꯔꯦꯕ꯫ ꯑꯗꯨꯒ ꯑꯗꯩꯗꯤ ꯃꯊꯪ ꯃꯊꯪ ꯑꯩꯈꯣꯏ ꯃꯗꯔ ꯄ꯭ꯂꯥꯟ ꯑꯣꯏꯕ ꯌꯥꯕ ꯄꯥꯝꯕꯤꯁꯤꯡꯁꯤꯁꯨ ꯃꯥꯅ ꯑꯍꯥꯟꯕꯒꯤ ꯑꯣꯏꯅ ꯂꯩꯕꯤꯔꯦ꯫ ꯑꯗꯨꯃꯥꯏꯅ ꯇꯧꯔꯀꯥꯟꯗ ꯂꯣꯀꯦꯜꯒꯤ ꯂꯩ ꯃꯈꯜ ꯃꯈꯜ ꯈꯔ ꯍꯥꯏꯇꯥꯔꯦ, ꯑꯩꯈꯣꯏꯅ ꯂꯝꯕꯤ ꯆꯠꯂꯁꯨ ꯑꯩꯈꯣꯏꯗꯤ ꯀꯥꯇꯤ ꯑꯃ ꯑꯗꯨꯝ ꯄꯥꯏꯔꯦ, ꯊꯥꯡ ꯑꯃ ꯑꯗꯨꯝ ꯄꯥꯏꯔꯦ, ꯑꯝꯕꯤꯀꯥꯁꯨ꯫ ꯑꯗꯒꯤ ꯑꯎ ꯑꯎꯕꯁꯦ ꯑꯗꯨꯝ ꯍꯦꯛꯑꯦ꯫ ꯑꯗꯩ ꯑꯩꯗ ꯅꯠꯇꯅ ꯑꯩꯈꯣꯏꯒꯤ ꯂꯝꯕꯤꯗ ꯊꯦꯡꯅꯕ ꯃꯃꯥꯟꯅꯕꯤꯁꯤꯡ ꯍꯥꯏꯇꯥꯔꯦ, ꯑꯗꯒꯤ ꯑꯩꯒꯤ ꯈꯪꯅꯕ ꯏꯃꯥꯟꯅꯕꯤꯁꯤꯡꯁꯨꯀꯣ, ꯑꯗ ꯀꯩꯅꯣ ꯇꯧꯔꯦꯕ, ꯃꯣꯏꯁꯨ ꯊꯥꯡ ꯑꯃ ꯑꯗꯨꯝ ꯄꯥꯏꯔ ꯆꯠꯂꯦ꯫ ꯀꯩꯒꯤꯅꯣ ꯍꯥꯏꯔꯒ ꯏꯆꯥ ꯑꯝꯕꯤꯀꯥꯒꯤ ꯈꯜꯂꯒ ꯑꯩꯈꯣꯏꯅ ꯂꯩ ꯐꯖꯕ ꯎꯔꯒꯗꯤ ꯍꯦꯛꯇ ꯀꯛꯑꯒ ꯄꯨꯕꯤꯔꯛꯄ, ꯑꯗꯒꯤ ꯗꯤꯁꯄꯣ ꯈꯔ ꯌꯥꯝꯅ ꯄꯥꯔꯇꯤ ꯇꯧꯕꯒꯨꯝꯕ ꯍꯥꯏꯇꯥꯔꯦ, ꯑꯩꯈꯣꯏꯒꯤ ꯆꯥ ꯅꯨꯡꯒꯨꯝꯕ ꯊꯛꯈꯤꯕꯒꯤ ꯗꯤꯁꯄꯣꯁꯦ ꯑꯍꯥꯡꯕ ꯇꯥꯔ ꯂꯩꯕꯁꯦ ꯃꯣꯏꯅ ꯑꯗꯨꯝ ꯄꯨꯕꯤꯔꯛꯑꯦ꯫ ꯀꯩꯅꯣꯗꯤ ꯑꯩꯈꯣꯏꯅ ꯌꯥꯝ ꯋꯥꯅ ꯍꯣꯠꯅꯕ, ꯑꯗꯒꯤ ꯑꯩꯈꯣꯏꯅ ꯄꯩꯁꯥ ꯂꯩꯖꯗꯕ, ꯁꯤꯒꯨꯝꯕꯁꯤꯗ ꯃꯣꯏꯅ ꯈꯜꯂ ꯅꯨꯡꯁꯤꯔꯒ ꯄꯥꯝꯕꯤ ꯈꯪꯗꯦ, ꯑꯗꯩ ꯗꯤꯁꯄꯣ ꯈꯪꯗꯦ, ꯑꯗꯩ ꯄ꯭ꯂꯥꯁꯇꯤꯛ, ꯑꯩꯈꯣꯏꯒꯤ ꯀ꯭ꯋꯥꯒꯤ ꯄ꯭ꯂꯥꯁꯇꯤꯛꯀꯨꯝꯕꯁꯦ ꯇꯥꯔ ꯂꯩꯕꯁꯦ ꯃꯣꯏꯅ ꯑꯗꯨꯝ ꯈꯨꯜꯂ ꯄꯤꯕꯤꯔꯛꯄ꯫ ꯁꯤꯒꯨꯝꯕꯒꯤꯗꯤ ꯑꯩꯈꯣꯏꯒꯤ ꯂꯩꯔꯤꯕ ꯑꯀꯣꯏꯕꯗ ꯂꯩꯔꯤꯕ ꯃꯤꯁꯤꯡ ꯍꯥꯏꯇꯥꯔꯦ, ꯃꯌꯥꯝꯁꯤꯅ ꯑꯗꯨꯝ ꯃꯇꯦꯡ ꯄꯥꯡꯕꯤ꯫ ꯑꯗꯣ ꯑꯩꯈꯣꯏ ꯃꯔꯨ ꯑꯣꯏꯅ ꯑꯩꯈꯣꯏ ꯄꯣꯂꯤ ꯕꯦꯒꯁꯦ ꯌꯥꯝ ꯗꯔꯀꯥꯔ ꯑꯣꯏ꯫ ꯆꯥꯔꯥ, ꯍꯧꯖꯤꯛꯁꯨ ꯆꯥꯔꯥ ꯍꯨꯜꯂꯒ ꯃꯌꯥꯝ ꯂꯩ, ꯆꯥꯔꯥ 2000-2000ꯒꯤ ꯃꯌꯥ ꯂꯩ꯫ ꯁꯤꯁꯦ ꯄꯣꯂꯤ ꯕꯦꯒꯇꯣ ꯍꯣꯡꯗꯣꯛꯅꯤꯡꯉꯥꯏꯁꯦ ꯁꯤꯁꯦ ꯂꯩꯇꯕ꯫ ꯑꯗꯨꯒ ꯃꯄꯨꯡ ꯑꯣꯏꯅ ꯁꯤꯗꯩꯗ ꯐꯥꯝꯁꯤꯗ ꯑꯗꯨꯝ ꯅꯣꯡꯉꯥꯟꯕꯗꯒꯤ ꯅꯨꯃꯤꯠ ꯇꯥꯐꯥꯎ ꯑꯗꯨꯝ ꯂꯩꯔꯦ꯫ ꯑꯗꯒꯤ ꯑꯝꯕꯤꯀꯥꯁꯨ ꯁ꯭ꯀꯨꯜ ꯆꯠꯄꯒꯤ ꯁꯤ ꯂꯩꯔꯕꯅꯤꯅ ꯄꯩꯁꯥ ꯇꯥꯟꯕꯒꯤ ꯂꯝꯕꯤꯁꯦ ꯁꯨꯛꯂꯩ ꯂꯩꯔꯛꯇꯕ ꯍꯥꯏꯇꯥꯔꯦ꯫ ꯂꯥꯛꯅꯤꯡꯉꯥꯏ ꯂꯝꯕꯤꯁꯦ ꯂꯩ ꯈꯔ ꯈꯔ ꯌꯣꯟꯕꯁꯦ ꯁꯤ ꯅꯠꯇꯅ꯫ ꯑꯗꯩꯗ ꯄꯣꯂꯤ ꯕꯦꯒꯁꯦ ꯂꯩꯕꯒꯤ ꯑꯋꯥꯕꯗꯤ ꯌꯥꯝ ꯂꯩꯕ꯫ ꯑꯗꯩꯗꯤ ꯑꯝꯕꯤꯀꯥꯁꯤꯗ ꯑꯃꯨꯛ ꯁꯤꯁꯤꯗ ꯑꯃꯨꯛ ꯌꯣꯜꯂꯀꯥꯟꯁꯤꯗ ꯃꯥꯒꯤ ꯁ꯭ꯀꯨꯜꯒꯤ ꯀꯩꯅꯣꯁꯦ, ꯃꯥꯒꯤ ꯁ꯭ꯀꯨꯜꯁꯦ ꯍꯥꯏꯇꯥꯔꯦ, ꯖꯔꯁꯤ ꯍꯥꯏꯇꯥꯔꯦ, ꯑꯩꯈꯣꯏ ꯀꯩꯅꯣꯁꯦ, ꯃꯥꯁꯤ ꯂꯩꯅꯤꯡꯉꯥꯏ ꯂꯩꯇꯕ ꯍꯥꯏꯇꯥꯔꯦ꯫ ꯂꯩꯅꯤꯡꯉꯥꯏ ꯂꯩꯇꯕꯁꯦ ꯃꯥꯅ ꯍꯥꯟꯅꯒꯤ ꯑꯃꯟꯕ ꯂꯩꯕꯁꯤꯅ ꯂꯤꯠꯀꯦ, ꯑꯗꯒꯤ ꯁ꯭ꯀꯨꯜ ꯕꯦꯒꯁꯨ ꯁꯦꯒꯥꯏꯔꯦ, ꯁꯤꯁꯦ ꯂꯩꯒꯦ ꯍꯥꯏꯕꯁꯦ ꯑꯩꯈꯣꯏꯒꯤ ꯃꯥꯅ ꯌꯥꯗꯕ ꯍꯥꯏꯇꯥꯔꯦ꯫ ꯑꯩꯅ "ꯂꯩꯕꯤꯔꯛꯑꯒꯦ ꯑꯗꯨ ꯑꯣꯏꯇꯥꯔꯗꯤ, ꯑꯩ ꯁ꯭ꯀꯨꯜ ꯕꯦꯒꯁꯤꯗꯤ ꯐꯣꯠꯂ ꯁꯤꯖꯤꯟꯅꯕ ꯌꯥꯏ, ꯑꯩ ꯀꯩꯁꯨꯝ ꯏꯀꯥꯏꯗꯦ, ꯑꯗꯩ ꯀꯩꯗꯧꯅꯦꯒꯦ?" ꯌꯥꯗꯦ꯫ ꯑꯗꯨꯅ ꯑꯩꯅ ꯄꯣꯂꯤ ꯕꯦꯒ ꯑꯣꯏꯅ ꯂꯩꯕꯤꯌꯨ, ꯑꯗꯨꯒ ꯃꯔꯨ ꯃꯔꯥꯡ ꯑꯣꯏꯅ ꯂꯩꯕꯤꯌꯨ, ꯁꯨꯃꯥꯏꯅ ꯍꯥꯏꯌꯦ꯫ ꯑꯗꯨ ꯁꯤꯅꯤ ꯑꯩꯈꯣꯏꯒꯤ ꯌꯥꯝ ꯑꯋꯥꯕꯁꯦ, ꯄꯣꯂꯤ ꯕꯦꯒ ꯂꯩꯇꯕꯒꯤ ꯑꯋꯥꯕꯁꯦ ꯁꯤꯃꯗꯤ ꯌꯥꯝ ꯂꯩꯔꯦ꯫ ꯑꯗꯨꯒ ꯑꯩꯈꯣꯏ ꯃꯔꯛꯇ ꯃꯤꯅ ꯁꯨꯝ ꯄꯥꯡꯕꯤꯔꯛꯄꯁꯨ ꯑꯗꯨꯝ ꯌꯥꯎꯏꯀꯣ꯫ ꯄꯥꯡꯕꯤꯔꯛꯄꯗꯨꯅꯗꯤ ꯃꯌꯥꯝꯅ ꯃꯄꯨꯡ ꯐꯥꯕꯗꯤ ꯅꯠꯇꯕ, ꯑꯩꯈꯣꯏ ꯈꯔ ꯈꯔ ꯈꯔꯕꯨꯗꯤ ꯑꯗꯨꯝ ꯄꯥꯡꯕꯤꯔꯛꯄꯁꯨ ꯌꯥꯎꯏ, ꯅꯨꯡꯁꯤꯔꯒ ꯍꯥꯏꯇꯥꯔꯦ꯫ ꯁꯤꯅꯤ ꯑꯩꯈꯣꯏ ꯌꯥꯝ ꯑꯋꯥꯕꯁꯦ, ꯐꯥꯝꯁꯤꯗ ꯇꯧꯔꯛꯄꯒꯤ, ꯑꯗꯒꯤ ꯅꯔꯁꯔꯤ ꯁꯦꯝꯃꯛꯄꯒꯤ ꯌꯥꯝ ꯑꯋꯥꯕꯁꯦ, ꯑꯩꯈꯣꯏꯒꯤ ꯄꯣꯂꯤ ꯕꯦꯒꯁꯤꯒꯤ ꯑꯋꯥꯕ ꯁꯤ ꯑꯃ ꯌꯥꯝ ꯂꯩ꯫ ꯑꯉꯥꯡꯅ ꯃꯃꯥ ꯃꯄꯥꯗ ꯅꯤꯡꯉꯥꯏ ꯇꯧꯕ ꯍꯥꯏꯕꯁꯤꯃꯛꯇꯕꯨ ꯑꯩꯈꯣꯏꯒꯤ ꯐꯨꯔꯤꯠ ꯑꯍꯟꯕ ꯂꯩꯕꯤꯌꯨ, ꯐꯨꯔꯤꯠ ꯐꯖꯕ ꯂꯩꯕꯤꯌꯨ, ꯑꯆꯥꯄꯣꯠ ꯂꯩꯕꯤꯌꯨ, ꯅꯠꯇ꯭ꯔꯒꯅ ꯃꯍꯥꯛꯀꯤ ꯈꯣꯡꯎꯞ ꯂꯩꯕꯤꯌꯨ ꯍꯥꯏꯕꯅꯆꯤꯡꯕ ꯗꯤꯃꯥꯟ ꯇꯧꯋꯦ꯫ ꯑꯗꯨꯒ ꯑꯝꯕꯤꯀꯥ ꯂꯥꯏꯁ꯭ꯔꯝꯒꯤ ꯑꯣꯏꯅꯗꯤ ꯍꯧꯖꯤꯛ ꯍꯧꯖꯤꯛꯃꯛꯀꯤ ꯑꯣꯏꯅ ꯃꯍꯥꯛꯅ ꯃꯍꯥꯛꯀꯤ ꯑꯄꯣꯛꯄꯤ ꯃꯃꯥꯗ ꯅꯤꯡꯉꯥꯏ ꯇꯧꯔꯒ ꯉꯥꯡꯖꯔꯤꯕꯁꯤ ꯂꯩꯁꯤ ꯊꯥꯅꯅꯕꯒꯤꯗꯃꯛꯇ ꯄꯣꯂꯤ ꯕꯦꯒ ꯂꯩꯕꯤꯌꯨ ꯍꯥꯏꯕ ꯅꯤꯡꯉꯥꯏꯁꯤꯅꯤ꯫ ꯍꯧꯖꯤꯛ ꯍꯧꯖꯤꯛ ꯑꯄꯣꯛꯄꯤ ꯃꯃꯥꯅꯁꯨ ꯍꯥꯏꯕꯤꯈꯤꯕꯗ, ꯃꯍꯥꯛꯀꯤ ꯁ꯭ꯀꯨꯜꯒꯤ ꯌꯨꯅꯤꯐꯣꯔꯝ, ꯖꯔꯁꯤ ꯍꯥꯏꯖꯕ ꯇꯥꯔꯦ, ꯑꯗꯨꯒ ꯕꯦꯒꯀꯨꯝꯕ ꯁꯦꯒꯥꯏꯔꯛꯄ ꯂꯩꯔꯒꯁꯨ, ꯂꯩꯒꯦ ꯍꯥꯏꯔꯒꯁꯨ ꯖꯔꯁꯤꯗꯣ ꯂꯩꯕꯤꯔꯅꯨ, ꯄꯣꯂꯤ ꯕꯦꯒꯇꯤ ꯁꯦꯒꯥꯏꯔꯒ ꯐꯣꯠꯂꯒ ꯁꯤꯖꯤꯟꯅꯕ ꯌꯥꯗꯦ, ꯄꯣꯂꯤ ꯕꯦꯒ ꯂꯩꯕꯤꯌꯨ ꯍꯥꯏꯕꯅꯆꯤꯡꯕ ꯁꯤꯒꯨꯝꯕꯒꯤ ꯅꯤꯡꯉꯥꯏ ꯃꯈꯜ ꯃꯈꯜꯅꯤ ꯍꯧꯖꯤꯛ ꯑꯝꯕꯤꯀꯥꯅ ꯇꯧꯔꯤꯕꯁꯦ꯫ ꯑꯗ ꯍꯥꯏꯔꯤꯕꯁꯤꯗ ꯉꯁꯥꯏꯒꯤ ꯐꯥꯔꯝꯒꯤ ꯊꯕꯛꯁꯦ ꯆꯪꯁꯤꯜꯂꯛꯄ ꯃꯇꯝꯗ ꯌꯥꯝꯅ ꯗꯔꯀꯥꯔ ꯑꯣꯏꯔꯤꯁꯦ ꯍꯧꯖꯤꯛ ꯑꯃꯔꯣꯝꯗ ꯄꯣꯂꯤ ꯕꯦꯒꯁꯤꯅꯦꯕ꯫ ꯀꯩꯒꯤꯅꯣꯗ ꯆꯥꯔ ꯁꯦꯝꯃꯛꯀꯗꯣꯏꯅꯤꯅ꯫ ꯑꯗꯣ ꯂꯩꯔꯤꯕ ꯍꯧꯖꯤꯛ ꯊꯦꯡꯅꯔꯤꯕ ꯑꯋꯥꯕꯁꯤꯗ ꯑꯝꯕꯤꯀꯥꯒꯤ ꯑꯄꯣꯛꯄꯤ ꯃꯃꯥꯅ ꯒꯚꯔꯟꯃꯦꯟꯠꯀꯤ, ꯉꯁꯥꯏ ꯑꯝꯕꯤꯀꯥꯅ ꯄꯥꯎꯗꯝꯕꯤꯈꯤꯕꯗ ꯒꯚꯔꯟꯃꯦꯟꯠꯀꯤ ꯁꯥꯏꯠꯇ ꯀꯔꯤꯗ ꯀꯩꯝꯇ ꯍꯥꯏꯈꯤꯕ ꯂꯩꯇꯦ ꯍꯥꯏꯌꯦꯕ꯫ ꯑꯗꯣ ꯍꯧꯖꯤꯛ ꯍꯧꯖꯤꯛꯃꯛꯀꯤ ꯑꯣꯏꯅ ꯑꯄꯣꯛꯄꯤꯅ ꯍꯥꯏꯅꯤꯡꯕ, ꯍꯥꯏꯕꯤꯅꯤꯡꯕ ꯂꯩꯕꯤꯕ꯭ꯔꯥ? ꯂꯩꯉꯥꯛꯀꯤ ꯁꯥꯏꯠꯇꯕꯨ ꯑꯣꯏꯔꯣ, ꯑꯗꯨꯒ ꯁꯤꯒ ꯃꯔꯤ ꯂꯩꯅꯕ ꯗꯤꯄꯥꯔꯠꯃꯦꯟꯠ ꯍꯣꯔꯇꯤꯀꯜꯆꯔꯒꯤ ꯁꯥꯏꯠꯇꯕꯨ ꯑꯣꯏꯔꯣ, ꯃꯇꯦꯡ ꯄꯥꯡꯍꯟꯖꯅꯤꯡꯕ ꯀꯔꯤ ꯀꯔꯝꯕ ꯂꯩ ꯍꯥꯏꯕꯤꯌꯣ ꯑꯗꯨꯃꯁꯨ꯫ ꯌꯥꯝ ꯃꯔꯨ ꯑꯣꯏꯅ ꯁꯨꯝꯕ, ꯀꯩ ꯍꯥꯏꯇꯥꯔꯦ, ꯒ꯭ꯔꯤꯟ ꯍꯥꯎꯁꯀꯨꯝꯕ, ꯁꯤꯒꯨꯝꯕꯁꯤ ꯌꯥꯝ ꯗꯔꯀꯥꯔ ꯑꯣꯏꯀꯣ꯫ ꯑꯗ ꯃꯇꯦꯡꯕꯨꯗꯤ ꯌꯥꯝ ꯂꯧꯅꯤꯡꯉꯦ, ꯑꯗꯨ ꯑꯣꯏꯔꯁꯨ ꯑꯩꯈꯣꯏꯗꯤ ꯁꯪꯒ ꯐꯪꯒꯁꯨ ꯂꯩꯖꯗꯦ, ꯃꯔꯨ ꯑꯣꯏꯅ ꯄꯩꯁꯥꯁꯨ ꯂꯩꯖꯗꯦ ꯇꯥꯟꯅꯅꯕꯒꯤ꯫ ꯑꯗꯣ ꯑꯩꯈꯣꯏꯅ ꯇꯥꯟꯅꯔꯒꯁꯨ ꯐꯪꯒꯗ꯭ꯔꯥ ꯐꯪꯉꯣꯏꯗ꯭ꯔꯥ ꯍꯥꯏꯕꯒꯤ ꯆꯤꯡꯅꯕꯁꯨ ꯂꯩ꯫ ꯑꯗꯨꯒ ꯍꯧꯖꯤꯛꯐꯥꯎꯗꯤ ꯀꯩꯝꯇ ꯃꯇꯦꯡꯁꯨ ꯄꯥꯡꯉꯛꯄꯁꯨ ꯂꯩꯇꯦ꯫ ꯑꯗꯨꯒ ꯑꯩꯈꯣꯏ ꯂꯧꯒꯦ ꯍꯥꯏꯕꯒꯤ ꯋꯥꯈꯜꯁꯨ ꯂꯩꯇꯤ ꯂꯩꯇ꯭ꯔꯤ꯫ ꯄꯥꯝꯗꯤ ꯄꯥꯝꯃꯤ, ꯌꯥꯝꯅ ꯗꯔꯀꯥꯔ ꯑꯣꯏꯕꯁꯦ ꯌꯥꯝ ꯍꯧꯖꯤꯛꯇꯤ ꯌꯥꯝ ꯑꯣꯏꯔꯦ꯫ ꯑꯗꯣ ꯑꯩꯈꯣꯏꯅ ꯑꯅꯤꯇꯥꯗ ꯑꯃꯨꯛ ꯍꯪꯖꯅꯤꯡꯉꯤꯁꯦ, ꯑꯅꯤꯇꯥꯒ ꯑꯝꯕꯤꯀꯥ ꯈꯛꯇꯒꯅꯤ ꯍꯥꯏꯕ ꯑꯃꯁꯨ ꯈꯪꯖꯔꯦꯀꯣ ꯂꯩꯔꯤꯁꯦ꯫ ꯑꯗ ꯍꯧꯖꯤꯛ ꯑꯇꯣꯞꯄ ꯊꯕꯛꯇꯁꯨ ꯑꯅꯤꯇꯥꯒ ꯑꯝꯕꯤꯀꯥꯒꯁꯦ ꯃꯥꯏ ꯑꯣꯟꯁꯤꯟꯕ ꯉꯝꯗ꯭ꯔꯦ, ꯍꯥꯏꯕꯗꯤ ꯐꯥꯔꯝ ꯑꯃ ꯑꯣꯏꯅ ꯂꯤꯡꯁꯤꯜꯂꯨꯔꯕꯅꯤꯅ ꯐꯥꯔꯝꯁꯤꯗ ꯑꯗꯨꯝ ꯄꯨꯔꯥ ꯃꯥꯏ ꯑꯣꯟꯁꯤꯜꯂꯒ ꯂꯩꯔꯦꯕ꯫ ꯑꯗ ꯉꯁꯥꯏ ꯑꯝꯕꯤꯀꯥꯅ ꯄꯥꯎꯗꯝꯕꯤꯈꯤꯕꯗ ꯍꯧꯖꯤꯛ ꯍꯧꯔꯤꯕ ꯂꯩ ꯆꯥꯔꯁꯤꯡꯁꯦ ꯑꯊꯥꯞ ꯑꯊꯥꯞꯄ ꯃꯐꯝꯗꯒꯤꯁꯨ ꯑꯗꯨꯃꯛ ꯂꯩꯕ ꯂꯥꯛꯄꯤ, ꯑꯗꯒꯤ ꯂꯩ ꯆꯥꯔꯁꯨ ꯂꯩꯕ ꯂꯥꯛꯄꯤ ꯍꯥꯏꯌꯦꯕꯀꯣ꯫ ꯑꯗꯣ ꯐꯥꯔꯝꯁꯤꯗꯒꯤ ꯊꯣꯛꯂꯛꯏꯕ ꯄꯩꯁꯥꯁꯤꯅ ꯑꯝꯕꯤꯀꯥꯒꯤ ꯏꯃꯨꯡ ꯃꯅꯨꯡ ꯍꯥꯏꯖꯕ ꯇꯥꯔꯦ, ꯏꯃꯨꯡ ꯃꯅꯨꯡꯒꯤ ꯁꯦꯜ ꯊꯨꯝꯒꯤ ꯂꯝꯕꯤꯗ ꯑꯃꯗꯤ ꯑꯝꯕꯤꯀꯥꯒꯤ ꯃꯍꯩ ꯃꯁꯤꯡ ꯇꯝꯕꯗ ꯀꯣꯟꯅꯕꯤꯕ꯭ꯔꯥ? ꯁꯤꯒꯤ ꯄꯩꯁꯥꯁꯤꯅ, ꯁꯤꯗꯒꯤ ꯊꯣꯛꯂꯛꯄꯁꯤꯅ ꯏꯃꯨꯡ ꯃꯅꯨꯡꯒꯤ ꯐꯥꯏꯅꯥꯟꯁꯤꯌꯦꯜꯗ ꯂꯣꯏꯅꯃꯛ ꯀꯣꯟꯅꯕꯤꯕ꯭ꯔꯥ ꯍꯥꯏꯕꯗꯨꯁꯨ ꯑꯃꯨꯛꯇꯪ ꯍꯥꯏꯕꯤꯌꯨ꯫ ꯅꯣꯛꯄꯨ ꯅꯣꯛꯅꯤꯡꯉꯤꯗ ꯈꯜꯂꯨꯕꯗ꯫ ꯍꯥꯏꯕꯗꯤ ꯁꯤꯁꯤꯗꯤ ꯄꯩꯁꯥ, ꯁꯤꯁꯤꯗꯤ ꯂꯩꯁꯤꯗꯪ ꯌꯣꯟꯕꯅꯗꯤ ꯏꯃꯨꯡ ꯃꯅꯨꯡ ꯄꯨꯕꯗꯤ ꯁꯨꯡꯉꯝ ꯉꯝꯗ꯭ꯔꯦ꯫ ꯍꯥꯏꯗꯤ ꯁꯤꯗꯤ ꯃꯤꯅꯒ ꯑꯣꯔꯗꯔ ꯇꯧꯔꯛꯑꯀꯥꯟꯗꯒ ꯑꯩꯈꯣꯏꯅ ꯄꯤꯕꯒꯤ ꯋꯥꯅꯤ, ꯑꯗꯨꯒ ꯃꯤꯅ ꯌꯥꯝ ꯑꯣꯔꯗꯔ ꯇꯧꯔꯒꯁꯨ ꯑꯩꯈꯣꯏꯅ ꯑꯗꯨꯝ ꯄꯤꯕ ꯉꯝꯗꯕ, ꯍꯥꯏꯕꯗꯤ ꯄꯥꯝꯕꯤ ꯃꯁꯤꯡ ꯌꯥꯝꯗꯕ, ꯂꯩ ꯃꯁꯤꯡ ꯌꯥꯝ ꯊꯣꯛꯇꯕ꯫ ꯑꯗꯩ ꯁꯤꯁꯤꯅꯗꯤ ꯌꯨꯝ ꯑꯃ ꯄꯨꯕ ꯉꯝꯅꯦꯅ ꯊꯥꯖꯗꯦ꯫ ꯑꯗꯨꯒ ꯑꯩꯈꯣꯏꯅ ꯂꯩꯁꯦ 1000ꯔꯣꯝ ꯅꯠꯇ꯭ꯔꯒ 2000ꯃꯨꯛꯇꯪ ꯑꯣꯏꯇꯥꯔꯒꯗꯤ ꯆꯥꯎꯅ ꯄꯨꯕ ꯉꯝꯗꯧꯕ ꯃꯥꯜꯂꯦ꯫ ꯑꯗꯣ ꯍꯧꯖꯤꯛꯀꯤ ꯑꯣꯏꯅꯗꯤ ꯏꯃꯨꯡ ꯃꯅꯨꯡ ꯄꯨꯕꯁꯦ ꯌꯥꯝ ꯋꯥꯏ꯫ ꯑꯗꯨꯒ ꯑꯩꯈꯣꯏꯒꯤ ꯌꯨꯝꯗ ꯍꯧꯖꯤꯛ ꯑꯩ ꯏꯄꯥꯝꯗ ꯂꯩꯔꯤꯁꯦ, ꯏꯃꯥꯈꯣꯏ ꯕꯕꯥꯈꯣꯏꯅ ꯆꯥꯅ ꯊꯛꯅꯕ ꯃꯣꯏꯅ ꯄꯨꯈꯤꯕꯒꯤ ꯑꯩꯉꯣꯟꯗ ꯈꯤꯇꯪ ꯀꯣꯝꯕꯩ ꯋꯥꯅꯤ꯫ ꯑꯗꯨꯒ ꯄꯩꯁꯥ ꯅꯨꯡꯁꯥꯒꯤ ꯄ꯭ꯔꯣꯕ꯭ꯂꯦꯝꯗꯤ ꯃꯌꯥꯝ ꯂꯩꯔꯦ꯫ ꯄꯩꯁꯥꯒꯤ ꯑꯋꯥꯠꯄꯗꯤ ꯑꯋꯥꯠꯄ ꯉꯥꯛꯇꯅꯤ ꯍꯧꯖꯤꯛꯁꯦ꯫ ꯑꯗꯨꯒ ꯑꯩꯈꯣꯏꯅ ꯄꯩꯁꯥꯗꯣ ꯂꯩꯇꯥꯔꯒꯗꯤ ꯃꯤ ꯅꯦꯛꯄ ꯈꯣꯠꯄ, ꯍꯥꯏꯕꯗꯤ ꯈꯨꯂꯪ ꯑꯣꯏꯅ ꯊꯥꯗꯕ ꯌꯥꯕꯗꯣ ꯉꯝꯗ꯭ꯔꯕꯅꯤꯅ ꯑꯩ ꯏꯊꯟꯇꯅ ꯍꯣꯠꯅꯔꯦ꯫ ꯑꯗꯨꯒ ꯑꯝꯕꯤꯀꯥꯅ ꯁ꯭ꯀꯨꯜ ꯍꯜꯂꯛꯑꯀꯥꯟꯗ ꯍꯥꯏꯇꯥꯔꯦ, ꯑꯗꯩ ꯃꯈꯣꯡ ꯏꯁꯤꯡ ꯆꯥꯏꯕ, ꯑꯗꯒꯤ ꯃꯈꯣꯡ ꯁꯣꯝꯕꯒꯨꯝꯕ ꯑꯗꯨꯝꯕꯅ ꯈꯔ ꯌꯥꯎꯋꯦ꯫ ꯑꯇꯩꯗꯤ ꯑꯌꯥꯝꯕꯅ ꯑꯩꯅ ꯅꯣꯡꯉꯥꯟꯕꯗꯩ ꯅꯨꯃꯤꯠ ꯇꯥꯐꯥꯎ ꯌꯨꯝꯗꯒꯤꯅ ꯐꯥꯔꯝꯐꯥꯎ ꯂꯥꯛꯄꯁꯦ ꯀꯤꯂꯣꯃꯤꯇꯔ 1.5 ꯑꯗꯨꯃꯥꯏꯅ ꯑꯣꯏꯌꯦꯕ꯫ ꯑꯗꯩ ꯍꯧꯖꯤꯛꯀꯤ ꯏꯪꯊꯝꯊꯥꯒꯤ ꯃꯇꯝꯁꯨ ꯑꯣꯏꯕꯅꯤꯅ ꯑꯁ ꯌꯥꯝ ꯋꯥꯏꯑꯦ꯫ ꯑꯗꯩ ꯍꯟꯅꯕ ꯍꯣꯠꯅꯕꯗ, ꯑꯗꯒꯤ ꯂꯥꯛꯅꯕ ꯍꯣꯠꯅꯕꯗ ꯌꯥꯝ ꯋꯥꯕ ꯍꯥꯏꯇꯥꯔꯦ꯫ ꯁꯤꯅ ꯑꯋꯥꯕꯗꯤ ꯌꯥꯝ ꯂꯩ꯫ ꯑꯗꯨꯒ ꯅꯤꯡꯊꯝꯊꯥꯒꯤ ꯃꯇꯝꯁꯨ ꯑꯣꯏꯕꯅꯤꯅ ꯑꯩꯈꯣꯏꯒꯤ ꯌꯨꯝꯒ ꯂꯩꯔꯤꯕ ꯐꯥꯔꯝ ꯑꯁꯤꯒꯁꯨ ꯀꯤꯂꯣꯃꯤꯇꯔ ꯀꯌꯥꯃꯨꯛ, ꯀꯤꯂꯣꯃꯤꯇꯔ 1.5ꯃꯨꯛꯀꯤ ꯆꯥꯡꯅꯦ ꯂꯥꯞꯅꯔꯤꯁꯦ꯫ ꯑꯗꯨꯅ ꯌꯨꯝꯗꯒꯤ ꯊꯕꯛ ꯏꯪꯈꯥꯡ ꯑꯃꯨꯛ ꯂꯣꯏꯁꯤꯜꯂꯝꯃꯒ ꯐꯥꯔꯝ ꯑꯁꯤꯗ ꯂꯥꯛꯑꯒ ꯐꯥꯔꯝ ꯑꯁꯤꯒꯤ ꯃꯊꯧ ꯑꯃꯨꯛ ꯇꯧꯅꯕ ꯍꯣꯠꯅꯕꯗ ꯑꯋꯥꯕ ꯑꯃꯁꯨ ꯑꯣꯏꯔꯤꯅꯤ꯫ ꯑꯗ ꯍꯧꯖꯤꯛ ꯂꯩꯔꯤꯕ ꯐꯥꯔꯝꯁꯤꯁꯨ ꯅꯨꯡꯁꯤꯕꯤꯕ ꯑꯩꯈꯣꯏ ꯃꯤꯅꯨꯡꯁꯤꯒꯤ ꯇꯥꯝꯗ ꯃꯈꯣꯏꯒꯤ ꯀꯀꯥ ꯑꯃꯅ ꯄꯤꯕꯤꯕꯅꯤ ꯍꯥꯏꯔꯦ꯫ ꯑꯩꯈꯣꯏ ꯃꯤꯑꯣꯏꯕ ꯍꯥꯏꯕꯁꯤ ꯇꯝꯕ ꯉꯝꯕ ꯅꯠꯇꯦ꯫ ꯑꯃꯔꯣꯝꯗ ꯀꯅꯥꯅ ꯈꯪꯅꯤ, ꯁꯥꯎꯅꯈꯤꯕ ꯀꯩꯗꯧꯕꯗꯒꯤ ꯅꯣꯏ ꯂꯝ ꯑꯁꯤꯗꯒꯤ ꯊꯣꯛꯈ꯭ꯔꯣ ꯍꯥꯏꯅ ꯍꯥꯏꯔꯛꯄꯁꯨ ꯑꯃꯔꯣꯝꯗ ꯀꯀꯥ ꯈꯛꯀꯤ ꯅꯠꯇꯅ ꯃꯤꯄꯨꯝ ꯈꯨꯗꯤꯡꯃꯛꯅꯤ, ꯃꯤꯑꯣꯏꯕꯅꯤꯅꯀꯣ꯫ ꯑꯗꯣ ꯁꯤ ꯅꯠꯇꯕ ꯃꯐꯝ ꯍꯥꯏꯖꯕ ꯇꯥꯔꯦ, ꯑꯝꯕꯤꯀꯥ ꯍꯣꯏꯒꯤ ꯂꯝ ꯑꯦꯔꯤꯌꯥꯁꯦ ꯃꯆꯦꯠ ꯑꯃ ꯐꯥꯎꯕ ꯐꯥꯔꯝ ꯇꯧꯅꯤꯡꯉꯥꯏ ꯂꯩꯇꯕ꯭ꯔꯥ? ꯑꯗꯨ ꯁꯨꯛꯂꯩ ꯂꯩꯇ꯭ꯔꯦ꯫ ꯑꯩꯈꯣꯏꯅ ꯂꯩꯔꯤꯁꯤ ꯏꯄꯥꯝꯗꯅꯦ, ꯍꯤꯡꯒꯣꯜ ꯌꯥꯝ ꯀꯟꯅ ꯆꯥꯎꯕꯁꯨ ꯅꯠꯇꯦ꯫ ꯂꯩꯕꯒꯤ ꯈꯛꯇꯪꯒꯤꯗꯤ ꯌꯥꯕ, ꯑꯗꯨꯒ ꯁꯨꯃꯥꯏꯅ ꯇꯧꯐꯝꯗꯤ ꯂꯩꯇꯕ꯫ ꯑꯗ ꯌꯨꯝꯗꯁꯨ ꯑꯗꯨꯝ ꯍꯥꯟꯅꯗꯤ ꯁꯦꯝꯃꯛꯄ ꯄꯥꯝꯕꯤꯁꯤꯡ ꯍꯥꯏꯇꯥꯔꯦ, ꯄꯥꯝꯕꯤ ꯑꯗꯒꯤ ꯃꯥꯒꯤ ꯎ ꯆꯥꯔꯥ ꯃꯌꯥꯝꯁꯨ ꯂꯩꯌꯦꯕ꯫ ꯑꯗꯨꯁꯨ ꯏꯁꯤꯡꯁꯦ ꯌꯥꯝ ꯋꯥꯕꯅꯤ ꯍꯧꯖꯤꯛꯇꯤ, ꯏꯁꯤꯡꯁꯦ ꯋꯥꯕꯅꯤꯅ ꯏꯁꯤꯡ ꯆꯥꯏꯗꯕꯗ ꯑꯩꯈꯣꯏ ꯁꯤꯈꯤꯕ, ꯄꯥꯝꯕꯤ ꯀꯪꯁꯤꯜꯂꯛꯄ ꯃꯌꯥꯝꯁꯨ ꯌꯥꯎꯔꯦꯀꯣ꯫ ꯑꯗꯨꯝ ꯌꯥꯝ ꯑꯩꯈꯣꯏ ꯁꯦꯝꯃꯛꯄ ꯃꯇꯝꯗ ꯌꯥꯝ ꯋꯥꯅ ꯁꯦꯝꯈꯤꯕ, ꯃꯔꯨ ꯃꯔꯥꯡ ꯌꯥꯝ ꯋꯥꯅ ꯊꯤꯔꯒ, ꯂꯩꯕꯥꯛꯁꯨ ꯀꯣꯏꯊꯤ ꯊꯤꯔꯒ, ꯍꯥꯏꯕꯗꯤ ꯂꯩꯕꯥꯛꯁꯤꯁꯨ ꯄꯪꯍꯥꯟꯗ ꯍꯥꯟꯕ ꯌꯥꯗꯦꯕ꯫ ꯇꯨꯔꯦꯟꯗꯒꯤ ꯑꯩꯈꯣꯏꯒꯤ ꯑꯉꯥꯡꯁꯤꯡ ꯇꯧꯔꯒ ꯍꯥꯏꯇꯥꯔꯦ, ꯑꯉꯥꯡ ꯑꯍꯨꯝ ꯃꯔꯤ ꯂꯩ ꯑꯝꯕꯤꯀꯥꯒꯤ ꯃꯇꯦꯡ ꯄꯥꯡꯅꯕ, ꯃꯣꯏꯒ ꯇꯧꯔꯒ ꯂꯩꯕꯥꯛꯁꯦ ꯍꯣꯜꯂꯅꯤ, ꯑꯗꯨꯒ ꯑꯃꯨꯛ ꯂꯩꯕꯥꯛꯁꯦ ꯍꯥꯜꯂꯅꯤ, ꯑꯗꯩ ꯍꯤꯡꯅꯕ ꯍꯣꯠꯅꯕꯗ ꯌꯥꯝ ꯋꯥꯈꯤꯕꯗꯣ꯫ ꯑꯗꯣ ꯍꯧꯖꯤꯛ ꯄꯥꯝꯕꯤꯁꯦ ꯀꯪꯉꯒ ꯁꯤꯕꯁꯤꯗꯗꯤ ꯑꯁ ꯆꯥꯛꯀ ꯆꯥꯅꯤꯡꯗꯕ ꯐꯥꯎꯋꯦ꯫ ꯍꯥꯏꯗꯤ ꯑꯩꯈꯣꯏꯒꯤ ꯒ꯭ꯔꯤꯟ ꯅꯦꯠꯀꯨꯝꯕ, ꯑꯗꯩ ꯑꯗꯨꯒꯨꯝꯕ ꯈꯔ ꯂꯩ ꯇꯥꯔꯒꯗꯤ ꯌꯨꯝꯗꯁꯨ ꯂꯩꯕꯁꯤꯡꯗꯣ ꯍꯤꯡꯒꯅꯦꯅ ꯈꯜꯂꯦꯀꯣ꯫ ꯑꯗꯨꯒ ꯏꯪꯊꯝꯊꯥ ꯁꯤꯗꯗꯤ ꯑꯌꯥꯝꯕꯅ ꯂꯣꯏ ꯁꯤꯒꯗꯧ ꯃꯥꯜꯂꯦ ꯍꯧꯖꯤꯛꯁꯦ꯫ ꯑꯩꯈꯣꯏꯒꯤ ꯐꯥꯔꯝ ꯇꯧꯕ ꯃꯤ ꯑꯃꯅ ꯍꯥꯏꯖꯕ ꯇꯥꯔꯦ, ꯐꯥꯔꯝꯗ ꯊꯥꯔꯤꯕ ꯄꯣꯠ ꯆꯩꯁꯤꯡꯁꯦ ꯃꯅꯥ ꯑꯃꯈꯛꯇꯪ ꯀꯪꯉꯛꯄ ꯃꯇꯝꯗꯁꯨ ꯋꯥꯔꯤꯅꯦꯕ꯫ ꯑꯗꯣ ꯑꯍꯥꯟꯕꯗ ꯑꯝꯕꯤꯀꯥꯁꯦ ꯑꯩꯈꯣꯏꯅ ꯑꯍꯥꯟꯕ ꯈ꯭ꯋꯥꯏ ꯐꯥꯔꯁꯇ ꯀꯣꯚꯤꯗ-19ꯒꯤ ꯃꯇꯝ ꯀꯟꯕ ꯑꯍꯥꯟꯕ ꯂꯣꯛꯗꯥꯎꯟ ꯃꯇꯝꯗꯨꯗ ꯑꯩꯈꯣꯏꯅ ꯎꯅꯖꯈꯤꯕꯗ ꯑꯝꯕꯤꯀꯥꯒꯤ ꯌꯨꯝꯗ ꯂꯩꯍꯧꯔꯤꯕ ꯍꯩ ꯂꯩ ꯆꯥꯔꯁꯦ ꯃꯈꯜ ꯃꯈꯜ ꯈꯨꯗꯤꯡꯃꯛꯀꯤꯅꯦ ꯂꯩꯍꯧꯔꯤꯁꯦ꯫ ꯑꯗꯣ ꯍꯥꯏꯔꯤꯕꯗꯨꯁꯨ ꯑꯩꯈꯣꯏꯒꯤ ꯅꯣꯡ ꯀꯟꯅ ꯆꯨꯁꯜꯂꯛꯄ, ꯂꯦꯟ ꯇꯥꯔꯛꯄ ꯃꯇꯝꯗꯅ ꯄꯨꯂꯞ ꯍꯦꯛ ꯍꯩꯗꯣꯛꯈꯤꯕ, ꯄꯨꯂꯞ ꯍꯦꯛ ꯇꯦꯛꯈꯤꯕ ꯈꯣꯠꯈꯤꯕ ꯑꯗꯨꯒꯨꯝꯕ ꯃꯌꯥꯝ ꯑꯃꯁꯨ ꯊꯣꯛꯏꯅꯦꯕ ꯃꯇꯝꯗꯨꯗ꯫ ꯑꯗꯨꯅ ꯑꯝꯕꯤꯀꯥꯅ ꯍꯧꯖꯤꯛ ꯄꯥꯝꯖꯔꯤꯕ ꯍꯥꯏꯕꯕꯨ ꯃꯍꯥꯛꯀꯤ ꯂꯝꯁꯤ ꯅꯠꯇꯕ ꯑꯇꯣꯞꯄ ꯃꯁꯥꯒꯤ ꯑꯣꯏꯕ ꯂꯝ ꯑꯃ ꯂꯩꯖꯔꯒꯗꯤ ꯁꯨꯃꯥꯏꯅ ꯒ꯭ꯔꯤꯟ ꯁ꯭ꯀ꯭ꯔꯤꯟꯒ ꯈꯟꯗꯅ ꯒ꯭ꯔꯤꯟ ꯍꯥꯎꯁ ꯑꯃ ꯁꯦꯝꯃꯒꯗꯤ ꯃꯍꯥꯛꯀꯤ ꯐꯥꯔꯝꯒꯤ ꯇꯧꯖꯔꯤꯕ ꯑꯁꯤꯗ ꯍꯧꯖꯤꯛ ꯍꯧꯖꯤꯛ ꯃꯥꯏ ꯄꯥꯛꯏꯕ ꯑꯁꯤꯗꯒꯤ ꯍꯦꯟꯅ ꯍꯦꯟꯅ ꯃꯥꯏ ꯄꯥꯛꯅꯕ, ꯑꯗꯒꯤ ꯃꯤꯌꯥꯝꯒꯤꯗꯃꯛꯇ ꯍꯦꯟꯅ ꯍꯩ ꯂꯩ ꯆꯥꯔꯁꯤꯡ ꯃꯈꯜ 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 ꯄꯨꯊꯣꯛꯄ ꯉꯝꯅꯅꯕ ꯑꯝꯕꯤꯀꯥꯅ ꯍꯧꯖꯤꯛ ꯍꯧꯖꯤꯛꯃꯛꯀꯤ ꯑꯣꯏꯅ ꯄꯥꯝꯖꯔꯤꯕ ꯑꯍꯦꯟꯕ ꯍꯥꯏꯕꯕꯨ ꯑꯩꯅ ꯁꯨꯝ ꯈꯟꯖꯕꯗ ꯂꯝ ꯃꯆꯦꯠ ꯑꯃ, ꯍꯥꯏꯔꯤꯕ ꯂꯝ ꯃꯆꯦꯠꯇꯨꯗ ꯒ꯭ꯔꯤꯟ ꯍꯥꯎꯁꯁꯤ ꯈꯜꯂꯒ ꯒ꯭ꯔꯤꯟ ꯍꯥꯎꯁꯁꯦ ꯁꯦꯝꯃꯒ ꯂꯩꯔꯤꯕ ꯃꯤꯌꯥꯝꯅ ꯍꯧꯖꯤꯛ ꯍꯧꯖꯤꯛ ꯎꯕꯤꯔꯤꯕ ꯂꯩ ꯃꯈꯜ, ꯍꯩ ꯂꯩ ꯆꯥꯔꯁꯤꯡꯁꯤ ꯅꯠꯇꯕ ꯑꯇꯣꯞ ꯑꯇꯣꯞꯄ ꯑꯍꯦꯟꯕ ꯍꯦꯟꯅꯁꯨ ꯃꯍꯥꯛꯅ ꯄꯥꯝꯂꯤ ꯍꯧꯖꯤꯛ ꯍꯧꯖꯤꯛꯀꯤ ꯑꯣꯏꯅ꯫ ꯃꯃꯥꯒꯤ ꯁꯥꯏꯠꯇꯒꯤ ꯀꯔꯤ ꯍꯥꯏꯕꯤꯅꯤꯡꯉꯤ? ꯀꯩ ꯍꯥꯏꯅꯤꯡꯕ ꯍꯥꯏꯁꯦ, ꯑꯩꯈꯣꯏꯒꯤ ꯑꯣꯏꯕ ꯂꯝ ꯃꯆꯦꯠ ꯑꯃꯈꯛ ꯄꯥꯝꯃꯦ꯫ ꯑꯗꯣ ꯍꯧꯖꯤꯛꯐꯥꯎꯒꯤ ꯑꯩꯈꯣꯏ ꯍꯧꯖꯤꯛ ꯍꯧꯖꯤꯛ ꯂꯩꯔꯤꯕ ꯊꯥꯛꯁꯤꯗꯗꯤ ꯂꯝ ꯃꯆꯦꯠ ꯑꯃ ꯂꯩꯕ ꯍꯥꯏꯁꯦ ꯉꯝꯗꯧꯗꯤ ꯃꯥꯟꯗꯦ꯫ ꯑꯗꯨꯕꯨ ꯈꯪꯗꯦ, ꯏꯁꯣꯔꯒꯤ ꯅꯣꯡꯗꯝ ꯇꯥꯔꯦ, ꯃꯤꯌꯥꯝꯒꯤ ꯃꯤꯅꯨꯡꯁꯤ ꯏꯁꯣꯔꯒꯤ ꯅꯣꯡꯗꯝ ꯇꯥꯔꯦ꯫ ꯂꯩꯉꯥꯛꯀꯤ ꯁꯥꯏꯠꯇꯒꯤ ꯑꯃꯗꯤ ꯍꯥꯏꯔꯤꯕ ꯐꯤꯜꯗ ꯑꯁꯤꯒ ꯃꯔꯤ ꯂꯩꯅꯕ ꯗꯤꯄꯥꯔꯠꯃꯦꯟꯠꯁꯤꯡꯒꯤ ꯁꯥꯏꯠꯇꯒꯤꯁꯨ ꯑꯝꯕꯤꯀꯥꯅ ꯇꯧꯖꯔꯤꯕ ꯂꯝꯕꯤ ꯑꯁꯤꯗ ꯃꯤꯠꯌꯦꯡ ꯆꯪꯁꯤꯟꯕꯤꯔꯒ, ꯑꯍꯦꯟꯕ ꯃꯤꯠꯌꯦꯡ ꯊꯝꯕꯤꯔꯒ, ꯃꯍꯥꯛꯅ ꯒꯚꯔꯟꯃꯦꯟꯠꯀꯤ ꯁꯥꯏꯠꯇꯒꯤ, ꯂꯩꯉꯥꯛꯀꯤ ꯁꯥꯏꯠꯇꯒꯤ, ꯃꯔꯤ ꯂꯩꯅꯕ ꯗꯤꯄꯥꯔꯠꯃꯦꯟꯠꯁꯤꯡꯒꯤ ꯁꯥꯏꯠꯇꯒꯤ ꯑꯍꯦꯟꯕ ꯃꯇꯦꯡ ꯍꯥꯏꯖꯕ ꯇꯥꯔꯦ, ꯃꯇꯦꯡ ꯈꯖꯤꯛꯇꯪ ꯑꯣꯏꯔꯒꯁꯨ ꯄꯥꯡꯁꯤꯟꯕꯤꯔꯒꯗꯤ ꯑꯝꯕꯤꯀꯥꯅ ꯆꯠꯆꯔꯤꯕ ꯂꯝꯕꯤ ꯑꯁꯤꯗ ꯍꯦꯟꯅ ꯃꯥꯏ ꯄꯥꯛꯄꯒꯤ ꯍꯥꯏꯕꯒꯤ ꯑꯥꯁꯥꯁꯨ ꯑꯝꯕꯤꯀꯥꯅ ꯊꯝꯖꯔꯤ꯫